ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯌꯥꯝꯕꯨꯡ ꯑꯔꯣꯏꯕ 45ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯁꯅꯥꯅ ꯍꯧꯒꯠꯂꯛꯄꯗ ꯀꯤꯆꯟꯗ ꯃꯕꯨꯡꯅ ꯀꯣꯐꯤ ꯁꯦꯝꯗꯨꯅ ꯂꯩꯔꯝꯕ ꯎꯕꯗ ꯏꯉꯛ ꯉꯛꯅ ꯃꯃꯤꯠ ꯂꯥꯎꯊꯣꯛꯂꯒ ꯌꯦꯡꯂꯤ꯫ ꯒꯨꯗ ꯃꯣꯔꯅꯤꯡ, ꯁꯅꯥ꯫ ꯀꯩꯗꯧꯔꯤꯅꯣ, ꯌꯥꯝꯕꯣ? ꯀꯣꯐꯤ ꯁꯦꯝꯂꯝꯕꯅꯤ꯫ ꯅꯪꯁꯨ ꯐ꯭ꯔꯦꯁ ꯑꯣꯏꯊꯣꯛꯆꯍꯧꯔꯣ, ꯆꯠꯂꯣ꯫ ꯀꯩꯅꯣ? ꯀꯣꯐꯤꯑꯕ? ꯉꯜꯂꯤꯗ, ꯈꯔ ꯊꯦꯡꯂꯞ ꯍꯧꯔꯁꯨ ꯌꯥꯅꯁꯤꯗ꯫ ꯁꯅꯥ ꯊꯦꯠꯂꯤꯕ ꯋꯥꯜ ꯀ꯭ꯂꯣꯛꯇꯨꯗ ꯌꯦꯡꯂꯤ꯫ ꯄꯨꯡ 5 ꯈꯔ ꯍꯦꯜꯂꯝꯂꯦ꯫ ꯄꯨꯡ 5 ꯍꯦꯜꯂꯁꯤꯗꯤ꯫ ꯅꯅꯝꯁꯤꯁꯦ ꯉꯥꯏꯍꯥꯛ ꯇꯨꯝꯖꯔꯁꯅꯨ, ꯍꯧꯗꯣꯛꯄꯤꯔꯔꯣꯏꯁꯦ꯫ ꯁꯅꯥ ꯅꯣꯛꯃꯤ ꯅꯣꯛꯃꯤꯒ ꯇꯧꯔꯛꯂꯗꯨꯅ, "ꯍꯣꯏ꯫" ꯋꯥ ꯃꯈꯥ ꯇꯥꯔꯨꯗ꯭ꯔꯤ꯫ ꯁꯅꯥ ꯑꯗꯨꯃꯛ ꯅꯣꯛꯃꯤ ꯅꯣꯛꯃꯤ ꯃꯥꯒꯤ ꯔꯨꯝꯗ ꯆꯪꯂꯛꯂꯤ꯫ ꯃꯈꯨꯠꯅ ꯀꯣꯐꯤ ꯀꯞ ꯑꯅꯤ ꯄꯥꯏꯔꯗꯨꯅ ꯃꯈꯣꯏꯒꯤ ꯔꯨꯝꯗ ꯀꯥꯔꯛꯂꯤ꯫ ꯅꯨꯡꯉꯥꯏꯅ ꯇꯨꯝꯂꯤꯕꯤ ꯊꯣꯏꯕꯤꯗ ꯃꯨꯟꯅ ꯉꯥꯏꯍꯥꯛ ꯂꯦꯞꯇꯨꯅ ꯌꯦꯡꯂꯤ꯫ ꯇꯨꯝꯊꯈꯤꯕ ꯀꯨꯏꯗ꯭ꯔꯤꯕꯅꯤ꯫ ꯉꯔꯥꯡ ꯑꯍꯤꯡ ꯆꯨꯞꯄ ꯅꯨꯄꯥ ꯃꯥꯒꯤ ꯅꯤꯡꯉꯥꯏꯗ ꯇꯨꯝꯕ ꯐꯪꯖꯈꯤꯗ꯭ꯔꯕꯅꯤ꯫ ꯀꯣꯐꯤꯗꯨ ꯁꯥꯏꯠ ꯇꯦꯕꯜꯗꯨꯗ ꯊꯝꯂꯒ ꯃꯥꯁꯨ ꯐ꯭ꯔꯦꯁ ꯑꯣꯏꯊꯣꯛꯄ ꯑꯣꯏꯅ ꯋꯥꯁꯔꯨꯝꯗ ꯆꯪꯈꯤ꯫ ꯃꯥꯅ ꯊꯣꯛꯂꯛꯂꯗꯨ ꯐꯥꯎꯕ ꯊꯣꯏꯕꯤ ꯍꯧꯒꯠꯂꯝꯗꯕ ꯑꯗꯨꯗ ꯄꯨꯡꯗꯤ ꯐꯅ ꯊꯦꯡꯂꯛꯂꯤ꯫ ꯉꯥꯏꯍꯥꯛ ꯂꯩꯔꯗꯤ ꯃꯤ ꯂꯥꯛꯅꯔꯅꯤ ꯍꯥꯏꯗꯨꯅ ꯇꯞꯅ ꯐꯝꯊꯔꯛꯂꯤ ꯅꯥꯀꯟꯗꯨꯗ꯫ ꯑꯕꯦꯝꯃ, ꯑꯕꯦꯝꯃꯧ꯫ ꯍꯧꯒꯠꯂꯣꯁꯦ, ꯍꯣꯔꯦꯟ ꯑꯃꯨꯛ ꯇꯨꯝꯖꯔꯣ꯫ ꯊꯣꯏꯕꯤ ꯇꯟꯅ ꯇꯟꯅ ꯃꯃꯤꯠꯀꯗꯨ ꯄꯥꯡꯊꯣꯔꯛꯂꯤ꯫ ꯑꯔꯅꯥꯞ ꯍꯥꯟꯅ ꯍꯧꯒꯠꯇꯨꯅ ꯂꯩꯔꯝꯕꯗꯨꯗ ꯏꯐꯤꯡ ꯐꯤꯡꯅ ꯐꯨꯛ ꯍꯧꯒꯠꯂꯛꯏ꯫ ꯄꯨꯡ ꯀꯌꯥ ꯇꯥꯈ꯭ꯔꯒꯦ? ꯄꯨꯡ ꯌꯦꯡꯂꯨꯕꯗ 6 ꯇꯥꯔꯝꯂꯦ꯫ ꯊꯣꯏꯕꯤ ꯈꯪꯄ꯭ꯔꯦꯛ ꯈꯪꯉꯤ꯫ ꯍꯧꯒꯠꯀꯦ ꯇꯧꯕꯒ ꯆꯞ ꯑꯃꯨꯛ ꯂꯦꯞꯄꯤ꯫ ꯑꯔꯅꯥꯞ ꯅꯣꯛꯃꯤ ꯅꯣꯛꯃꯤ ꯌꯦꯡꯂꯤ ꯃꯇꯧ ꯑꯗꯨ꯫ ꯌꯥꯝꯕꯣ, ꯃꯄꯥꯜ ꯊꯣꯛ, ꯑꯩ ꯍꯧꯒꯠꯀꯦ꯫ ꯏ, ꯑꯩ ꯂꯩꯔ ꯀꯩꯗꯧꯔꯕ? ꯊꯣꯏꯕꯤ ꯄꯤꯁꯨꯝ ꯁꯨꯛꯂꯛꯄ ꯇꯧꯔꯗꯨꯅ, ꯊꯣꯛ ꯍꯥꯏꯕꯅꯦ꯫ ꯍꯩꯃꯥ, ꯑꯕꯦꯝꯃ, ꯌꯥꯝꯕꯨꯡ ꯂꯩꯕ ꯀꯩꯗꯧꯔꯒꯦ? ꯏꯀꯥꯏꯔꯤꯔꯣ? ꯑꯁ, ꯃꯤꯅ ꯊꯣꯛꯑꯣ ꯍꯥꯏꯔꯒ꯫ ꯏꯀꯥꯏꯔꯤꯕ꯭ꯔꯣ ꯍꯧꯖꯤꯛꯐꯥꯎ? ꯑꯩꯕꯨ ꯃꯤꯇꯣꯞ ꯇꯧꯅ ꯁꯣꯝ ꯂꯩꯒꯦ ꯀꯩꯅꯣ? ꯑꯁ, ꯏꯌꯥꯝꯕ, ꯅꯪ ꯑꯅꯝ ꯌꯥꯝ ꯀꯜꯂꯦ꯫ ꯁꯦꯕ, ꯊꯣꯛꯑꯣꯕ꯫" ꯑꯔꯅꯥꯞ ꯊꯣꯏꯕꯤꯒꯤ ꯃꯅꯥꯛꯇꯨꯗ ꯈꯔ ꯑꯗꯨꯝ ꯍꯦꯟꯅ ꯅꯛꯁꯤꯜꯂꯛꯂꯤ ꯊꯣꯛꯄꯒꯤ ꯃꯍꯨꯠꯇ꯫ "ꯊꯣꯛꯑꯣꯏꯃꯤ, ꯁꯨꯝ ꯂꯩꯒꯦ꯫ ꯑꯝꯇ ꯑꯣꯏꯔꯁꯤꯗ ꯑꯩꯉꯣꯟꯗ ꯑꯃꯨꯛ ꯏꯀꯥꯏꯔꯤꯔꯣ?" ꯊꯣꯏꯕꯤ ꯍꯦꯟꯅ ꯁꯨꯛꯂꯛꯏ ꯄꯤꯁꯨꯝ ꯑꯅꯤꯗꯣ ꯊꯣꯏꯕꯤꯒꯤ ꯃꯇꯧꯗꯨꯗ ꯍꯦꯟꯅ ꯅꯨꯡꯁꯤꯕ ꯄꯣꯛꯍꯜꯂꯤ꯫ "ꯅꯃꯥꯏ ꯑꯣꯟꯊꯣꯛ꯫ ꯍꯩꯃꯥ, ꯑꯣꯟꯊꯣꯛ ꯍꯥꯏꯕꯅꯦ꯫ ꯏꯍꯦ, ꯌꯥꯝꯕ! ꯍꯣꯏꯁꯦ, ꯍꯣꯏꯁꯦ, ꯑꯣꯟꯊꯣꯛꯂꯒꯦ꯫" ꯑꯔꯅꯥꯞꯅ ꯃꯃꯥꯏ ꯑꯣꯟꯊꯣꯛꯈꯤꯕꯒ ꯊꯣꯏꯕꯤ ꯗ꯭ꯔꯦꯁ ꯐꯠ ꯍꯣꯡꯖꯤꯟꯗꯨꯅ ꯋꯥꯁꯔꯨꯝ ꯇꯝꯅ ꯆꯦꯟꯁꯤꯟꯈꯤ꯫ ꯑꯔꯅꯥꯞ ꯈꯣꯟꯖꯦꯜ ꯊꯣꯛꯅ ꯈꯖꯤꯛ ꯅꯣꯛꯂꯛꯂꯤ꯫ ꯊꯣꯏꯕꯤꯅ ꯃꯈꯥꯗꯨꯗ ꯍꯣꯕꯦ ꯍꯣꯕꯦ ꯀꯨꯝꯂꯛꯄꯗ ꯊꯕꯛ ꯄꯨꯝꯕ ꯂꯣꯏꯔꯝꯂꯦ꯫ ꯁꯨꯃꯥꯡꯗꯁꯨ ꯂꯥꯏꯒꯤ ꯙꯨꯞ ꯀꯠꯅꯕ ꯁꯦꯝ ꯁꯥꯕ ꯂꯣꯏꯗꯨꯅ ꯂꯩꯔꯝꯃꯤ꯫ "ꯂꯣꯏꯔꯦꯗꯅ ꯇꯧꯔꯤꯁꯦ, ꯃꯧ ꯀꯗꯟꯕꯤ ꯑꯣꯜꯂꯦꯗꯅ꯫ ꯏꯅꯝꯁꯤ, ꯙꯨꯞ ꯀꯠꯄꯤꯔꯣ꯫" ꯊꯣꯏꯕꯤ ꯏꯈꯪ ꯈꯪꯉꯤ꯫ "ꯅꯪꯅꯔꯣ ꯁꯦ? ꯑꯩ ꯉꯥꯏꯔꯝꯃꯨ ꯌꯥꯗ꯭ꯔꯣ? ꯑꯩꯅ ꯑꯗꯨꯝ ꯇꯧꯗꯣꯛꯁꯤꯗ꯫" ꯁꯅꯥꯁꯨ ꯅꯣꯛꯃꯤ ꯅꯣꯛꯃꯤꯒ ꯇꯧꯔꯗꯨꯅ, "ꯏꯅꯝꯁꯤ ꯋꯥꯔꯝꯂꯅꯤꯅ ꯇꯧꯕꯅꯤꯗ꯫" ꯊꯣꯏꯕꯤ ꯃꯃꯥꯏ ꯈꯔ ꯉꯥꯡꯁꯤꯜꯂꯤ, ꯏꯀꯥꯏꯔꯞ ꯇꯧꯔꯦ꯫ ꯃꯆꯤꯟꯗꯨꯗ ꯃꯨꯔꯨꯝ ꯃꯨꯔꯨꯝꯒ ꯁꯣꯜꯂꯤ꯫ "ꯃꯁꯤꯒꯤ ꯁꯣꯅꯣꯂꯦꯁꯤꯅ ꯊꯣꯛꯍꯜꯂꯤꯕꯅꯤꯁꯦ꯫ ꯆꯣꯞꯄ ꯅꯠꯇꯕꯅꯗꯤ ꯀꯌꯥ ꯊꯤꯅ ꯆꯣꯞꯂꯤꯅꯣ ꯌꯦꯡꯉꯣꯕ꯫ ꯏꯅꯝꯁꯦ?" "ꯍꯥꯎ, ꯍꯣꯏ, ꯑꯩ ꯙꯨꯞ ꯊꯥꯔꯨꯈꯤꯒꯦ꯫" ꯂꯨꯍꯣꯡ ꯅꯣꯡꯉꯥꯟꯕꯒꯤ ꯆꯠꯅꯕꯤ ꯃꯇꯨꯡ ꯏꯟꯅ ꯅꯨꯄꯤ ꯃꯌꯨꯝ ꯁꯛꯂꯕ ꯁꯥꯟꯇꯤꯅ ꯃꯃꯥ ꯁꯛꯅ ꯆꯠꯅꯕꯤ ꯀꯥꯏꯍꯟꯖꯗꯦ꯫ ꯅꯨꯄꯤ ꯃꯌꯨꯝꯒꯤ ꯃꯤ ꯑꯌꯥꯝꯕ ꯁꯨꯅ ꯌꯧꯅꯔꯛꯂꯤ꯫ ꯆꯅꯨꯅ, "ꯅꯨꯄꯤ, ꯁꯤꯂꯥꯎ, ꯋꯥ ꯍꯪꯒꯦ꯫" ꯊꯣꯏꯕꯤꯒꯤ ꯈꯨꯗꯥꯡꯗꯨ ꯇꯥꯞ ꯄꯥꯏꯗꯨꯅ ꯐꯃꯨꯡ ꯃꯊꯛꯇꯨꯗ ꯐꯟ ꯐꯟ ꯆꯣꯡꯈꯠꯇꯨꯅ ꯐꯝꯈ꯭ꯔꯤ꯫ "ꯀꯩ ꯋꯥꯅꯣ?" "ꯅꯔꯣꯜ ꯁꯦꯡꯉꯨ꯫" "ꯍꯩꯃꯥ꯫" "ꯉꯔꯥꯡ ꯑꯍꯤꯡ ꯀꯩꯗꯧꯕ? ꯀꯌꯥꯝ ꯊꯦꯡꯅ ꯇꯨꯝꯕ? ꯅꯃꯤꯠꯀ ꯂꯣꯏꯅ ꯉꯥꯡꯁꯤꯜꯂꯤꯁꯤꯅ ꯀꯌꯥꯝ ꯂꯥꯛꯅꯕꯤꯔꯕ?" ꯕꯤꯟꯗꯤꯌꯥ ꯈꯪꯄ꯭ꯔꯦꯛ ꯈꯪꯅ ꯆꯅꯨꯗ ꯌꯦꯡꯂꯛꯂꯤ꯫ ꯅꯥꯎꯕꯤꯁꯨ ꯃꯆꯦꯒꯤ ꯃꯥꯡꯗꯨꯗ ꯏꯀꯥꯏꯔꯞ ꯅꯥꯀꯟ ꯑꯃꯗ ꯃꯃꯥꯏꯗꯨ ꯑꯣꯟꯊꯣꯛꯇꯨꯅ ꯈꯥꯡꯂꯤ꯫ ꯊꯣꯏꯕꯤ ꯃꯃꯤꯠ ꯂꯥꯎꯊꯣꯛꯂꯒ, "ꯀꯩꯅꯣ, ꯆꯅꯨ, ꯁꯣꯅꯣ ꯈꯪꯆꯨ ꯆꯨꯔꯝꯂꯤꯁꯤꯅ?" "ꯅꯔꯣꯜ ꯁꯦꯡꯉꯨꯀꯣ ꯅꯨꯄꯤꯅ꯫" "ꯑꯁ, ꯋꯥꯊꯤ ꯇꯧꯅꯨꯕ, ꯑꯉꯥꯡ ꯃꯃꯥꯡꯁꯤꯗ꯫" "ꯀꯔꯤ ꯑꯉꯥꯡꯅꯣ ꯍꯥ? ꯅꯪꯉꯣꯟꯗꯒꯤ ꯍꯥꯟꯅ ꯃꯌꯨꯝ ꯄꯥꯜꯂꯤꯕꯅꯤ꯫ ꯅꯣꯏꯒꯤ ꯁ꯭ꯇꯦꯞꯇꯣ ꯀꯥꯟꯕ ꯅꯠꯇꯦ꯫" ꯕꯤꯟꯇꯤꯌꯥꯅ, "ꯅꯪꯁꯤꯗꯤꯕ ꯃꯤꯅ ꯇꯥꯔꯒ ꯀꯩꯅꯣꯝ ꯈꯜꯂꯅꯤꯅꯦ꯫" "ꯀꯅꯥꯝ ꯇꯥꯔꯣꯏ, ꯂꯣꯟꯅ ꯍꯥꯏꯔꯣ꯫" "ꯇꯥꯅꯤꯡꯗꯦꯀꯣ ꯆꯅꯣ꯫ ꯌꯥꯝꯕꯨꯡ ꯂꯨꯅ ꯇꯧꯕꯤꯕ꯭ꯔꯥ?" ꯕꯤꯟꯇꯤꯌꯥꯗꯤ ꯊꯤꯛ ꯊꯤꯛ ꯇꯨꯝ ꯅꯣꯛꯊꯣꯔꯛꯂꯤ꯫ "ꯍꯩ, ꯅꯣꯏ ꯈꯪꯉꯣꯏꯀꯣ, ꯇꯨꯃꯤꯟ ꯇꯥꯎ꯫" "ꯆꯅꯣ, ꯅꯪꯁꯤꯗꯤꯕ꯫" "ꯈꯨꯝꯃꯨ ꯍꯥꯏꯕꯅꯦ꯫" "ꯑꯁ!" ꯊꯣꯏꯕꯤ ꯅꯥꯎꯕꯤꯒꯤ ꯃꯥꯡꯗꯨꯗ ꯏꯀꯥꯏꯒꯨꯝ ꯍꯪꯒꯣꯏꯒꯨꯝ ꯃꯃꯥꯏ ꯏꯉꯥꯡ ꯉꯥꯡꯁꯤꯜꯂꯛꯂꯤ꯫ ꯅꯥꯎꯕꯤ ꯃꯆꯦꯒꯤ ꯃꯇꯧ ꯑꯗꯨ ꯈꯪꯂꯗꯨꯅ ꯋꯥꯗꯨ ꯊꯩꯗꯣꯔꯛꯂꯤ꯫ "ꯁꯅꯥꯗꯤ ꯎꯗꯦ ꯅꯆꯦ?" "ꯃꯈꯥꯗ ꯃꯌꯥꯝꯒꯤ ꯑꯋꯥꯠ ꯑꯄꯥ ꯌꯦꯡꯂꯝꯒꯅꯤꯌꯦ꯫" "ꯑꯌꯥ, ꯉꯔꯥꯡ ꯀꯨꯟꯗꯣ ꯂꯦꯡꯕꯩ ꯐꯣꯇꯣ ꯀꯨꯟꯗꯣ ꯍꯨꯛꯄꯒꯤꯗꯣ ꯌꯥꯝ ꯆꯥꯎꯅ ꯁꯤꯟꯗꯣꯛꯂꯒ ꯊꯦꯠꯂꯝꯃꯦ꯫" "ꯏ, ꯅꯪ ꯉꯔꯥꯡ ꯎꯗ꯭ꯔꯣ ꯍꯥꯏꯁꯦ? ꯉꯔꯥꯡꯗꯒꯤ ꯊꯦꯠꯂꯗꯨꯗꯤ꯫" "ꯑꯌꯥ, ꯑꯩ ꯎꯍꯧꯗ꯭ꯔꯤꯅꯦ, ꯃꯤꯠꯁꯦ ꯇꯥꯡꯂꯕ꯭ꯔꯥ ꯈꯪꯗꯦ꯫" "ꯃꯆꯤꯟ ꯃꯅꯥꯎ ꯀꯣꯟꯁꯤꯟꯅꯔꯒ ꯀꯞꯄꯒꯤ ꯀꯝꯄꯤꯇꯤꯁꯟ ꯇꯧꯅꯔꯤꯉꯩꯗ ꯎꯍꯧꯗ꯭ꯔꯤ ꯑꯣꯏꯔꯤꯅꯤꯅꯦ꯫" ꯊꯣꯏꯕꯤ ꯁꯥꯟꯅꯔꯤꯕ ꯋꯥꯔꯤꯗꯨꯗ ꯅꯣꯛꯃꯤ ꯅꯣꯛꯃꯤ ꯇꯥꯔꯤ꯫ ꯃꯌꯥꯝꯗ ꯋꯥꯔꯤ ꯑꯃꯗꯒꯤ ꯑꯃ ꯍꯜꯂꯁꯦ ꯍꯥꯏꯅ ꯃꯔꯤ ꯃꯔꯤ ꯊꯣꯛꯅꯔꯛꯂꯤ꯫ ꯂꯩꯍꯧꯔꯤꯕ ꯍꯥꯏꯕꯕꯨ ꯊꯣꯏꯕꯤꯒꯤ ꯔꯨꯝꯗ ꯆꯅꯨ, ꯕꯤꯟꯗ꯭ꯌꯥ, ꯅꯥꯎꯕꯤ, ꯁꯅꯥ ꯃꯈꯣꯏꯗꯃꯛ ꯉꯥꯏꯔꯦ꯫ ꯆꯅꯨꯅ, "ꯆꯥꯛꯀꯧꯕ ꯉꯟꯅ ꯂꯥꯛꯎꯀꯣ, ꯑꯗ ꯑꯃꯨꯛ ꯎꯅꯔꯁꯤ꯫" "ꯍꯣꯏ꯫" "ꯆꯠꯂꯨꯈꯤꯒꯦꯀꯣ ꯅꯨꯡꯁꯤꯕꯤ꯫" "ꯍꯣꯏ꯫" "ꯆꯤꯆꯦ, ꯑꯃꯨꯛ ꯆꯠꯂꯨꯈꯤꯒꯦ꯫" ꯊꯣꯏꯕꯤ ꯀꯔꯤ ꯈꯜꯂꯨꯔꯕꯅꯣ ꯅꯥꯎꯕꯤꯗ ꯃꯨꯟꯅ ꯌꯦꯡꯂꯛꯂꯤ꯫ ꯊꯣꯏꯕꯤꯒꯤ ꯃꯇꯧꯗꯨꯗ ꯆꯅꯨꯅ, "ꯊꯣꯏꯕꯤ, ꯀꯩꯗꯧꯔꯒꯦ?" ꯊꯣꯏꯕꯤ ꯅꯥꯎꯕꯤꯒꯤ ꯃꯈꯨꯠ ꯑꯗꯨ ꯇꯥꯞ ꯄꯥꯏꯁꯤꯜꯂꯛꯂꯤ꯫ ꯅꯥꯎꯕꯤ ꯉꯛꯂ ꯃꯆꯦꯗ ꯌꯦꯡꯂꯤ꯫ ꯊꯣꯏꯕꯤ ꯄꯦꯔꯤ ꯄꯦꯔꯤꯒ ꯇꯧꯔꯗꯨꯅ, "ꯅꯣꯏꯈꯛ ꯆꯠꯈꯤꯅꯨꯀꯣ, ꯑꯩ ꯄꯥꯈꯠꯂꯦ꯫" ꯊꯣꯏꯕꯤꯒꯤ ꯑꯣꯏꯔꯛꯂꯤꯕ ꯃꯇꯧ ꯄꯥꯈꯠꯄꯒꯤ ꯃꯤꯍꯨꯜ ꯑꯗꯨ ꯈꯪꯕ ꯉꯝꯈ꯭ꯔꯦ ꯃꯔꯨꯞ ꯑꯅꯤꯗꯨꯁꯨ꯫ ꯅꯥꯎꯕꯤꯒꯤ ꯂꯨꯍꯣꯡ ꯅꯣꯡꯉꯥꯟꯕꯒꯤ ꯄꯨꯟꯁꯤꯒꯤ ꯀꯥꯎꯕ ꯉꯝꯂꯔꯣꯏꯗꯕ ꯊꯧꯗꯣꯛ, ꯇꯝꯊꯤꯕ ꯊꯧꯗꯣꯛ ꯑꯗꯨ ꯅꯤꯡꯁꯤꯡꯂꯛꯂꯦ ꯍꯥꯏꯕ꯫ "ꯆꯦꯆꯦ, ꯀꯩꯝ ꯇꯧꯔꯣꯏ, ꯄꯥꯈꯠꯀꯅꯨꯀꯣ꯫" "ꯌꯥꯗꯦ, ꯅꯣꯏꯈꯛ ꯆꯠꯈꯤꯅꯨ꯫ ꯅꯥꯎꯕꯤ, ꯑꯩ ꯌꯥꯝꯅ ꯀꯤ꯫ ꯌꯥꯝꯕꯨꯡꯗꯤ? ꯍꯥ, ꯌꯥꯝꯕꯨꯡꯗꯤ? ꯁꯅꯥ, ꯅꯣꯏ ꯌꯥꯝꯕꯨꯡꯗꯤ?" ꯑꯔꯅꯥꯞꯄꯨ ꯀꯣꯏꯊꯤ ꯊꯤꯔꯛꯂꯤ꯫ ꯋꯥꯈꯜꯗꯣ ꯑꯔꯅꯕꯅ ꯃꯈꯣꯏꯒꯤꯗꯤ ꯄ꯭ꯔꯣꯇꯦꯛꯁꯟꯅꯤ꯫ ꯃꯥꯅ ꯈꯨꯗꯣꯡꯊꯤꯕ ꯀꯌꯥꯗꯒꯤ ꯀꯟꯕꯤꯒꯅꯤ꯫ ꯃꯥ ꯌꯥꯎꯔꯕꯗꯤ ꯈꯨꯗꯣꯡ ꯊꯤꯔꯣꯏ ꯍꯥꯏꯅ ꯈꯟꯖꯈ꯭ꯔꯦ ꯊꯣꯏꯕꯤꯒꯤ ꯆꯝꯂꯕ ꯊꯃꯣꯏꯗꯨꯅ꯫ ꯃꯗꯨꯃꯛꯅ ꯃꯥꯅ ꯃꯥꯒꯤ ꯌꯥꯝꯕꯨꯡꯕꯨ ꯊꯤꯔꯛꯄꯅꯤ꯫ ꯕꯤꯟꯗꯤꯌꯥꯅ, "ꯊꯣꯏꯕꯤ, ꯀꯩꯝ ꯇꯧꯔꯣꯏꯃꯤ, ꯌꯥꯝꯕꯨꯡ ꯊꯤꯔꯨꯔꯅꯨ, ꯂꯨꯍꯣꯡ ꯅꯣꯡꯉꯥꯟꯕꯗ ꯐꯠꯇꯦꯃꯤ꯫" ꯊꯣꯏꯕꯤ ꯇꯥꯗꯦ, ꯃꯥꯒꯤ ꯐꯣꯟꯗꯨ ꯀꯣꯏꯊꯤ ꯊꯤꯔꯛꯂꯤ, ꯃꯁꯥꯗꯨꯁꯨ ꯀꯟꯅ ꯅꯤꯛꯂꯤ ꯄꯥꯈꯠꯄꯒꯤ꯫ ꯁꯅꯥ ꯃꯅꯝꯁꯤꯒꯤ ꯄꯥꯈꯠꯄ ꯃꯇꯧ ꯑꯗꯨ ꯎꯔꯒ ꯄꯤ ꯏꯔꯥ ꯆꯦꯜꯂꯛꯂꯤ꯫ ꯆꯩꯅꯥ ꯀꯌꯥ ꯑꯃꯅ ꯌꯣꯝꯗꯨꯅ ꯂꯥꯛꯄꯅ ꯑꯋꯥꯕ ꯆꯩꯅꯥ ꯈꯨꯗꯤꯡ ꯈꯪꯕ ꯉꯝꯃꯤ꯫ ꯊꯣꯏꯕꯤ ꯃꯥꯒꯤ ꯐꯣꯟꯗꯨ ꯍꯦꯛ ꯐꯪꯕꯒ ꯑꯔꯅꯥꯕꯗ ꯀꯣꯜ ꯇꯧꯔꯛꯂꯤ꯫ ꯅꯨꯄꯥꯗꯨ ꯃꯔꯨꯞꯁꯤꯡꯗꯨꯒ ꯌꯨꯝ ꯑꯗꯨꯒꯤ ꯈ꯭ꯋꯥꯏꯗꯒꯤ ꯃꯊꯛ ꯊꯪꯕ ꯐ꯭ꯂꯣꯔꯗꯨꯗ ꯄꯤꯛꯇꯛ ꯇꯧꯅ ꯒꯥꯔꯗꯦꯟꯒꯨꯝ ꯁꯦꯝꯂꯤꯕ ꯕꯥꯜꯀꯣꯅꯤꯗꯨꯗ ꯐꯝꯗꯨꯅ ꯂꯩꯕꯅꯤ꯫ ꯊꯣꯏꯕꯤꯅ ꯀꯣꯜ ꯇꯧꯔꯛꯄꯗꯨꯗ ꯅꯨꯄꯤ ꯃꯌꯨꯝꯒꯤ ꯂꯥꯛꯄ ꯃꯤꯁꯤꯡꯗꯨ ꯍꯟꯅꯈ꯭ꯔꯕ꯭ꯔꯥ ꯍꯥꯏꯅ ꯃꯁꯥꯗꯨ ꯈꯔ ꯍꯧꯒꯠꯂꯞ ꯇꯧꯔꯒ ꯆꯦꯞꯊꯗꯨꯅ ꯃꯈꯥꯗ ꯌꯦꯡꯊꯔꯤ꯫ ꯊꯣꯛꯄꯗꯤ ꯊꯣꯛꯈ꯭ꯔ ꯃꯥꯜꯂꯦ, ꯑꯗꯨꯕꯨ ꯆꯠꯇꯤ ꯆꯠꯇ꯭ꯔꯤ꯫ "ꯑꯕꯦꯝꯃ, ꯌꯥꯝꯕꯨꯡꯅ ꯊꯤꯟꯕꯤꯌꯨ, ꯑꯩ ꯄꯥꯈꯠꯂꯤ꯫ ꯌꯥꯝꯕꯨꯡ ꯅꯪ ꯌꯥꯎꯗ꯭ꯔꯗꯤ ꯑꯩ ꯀꯤꯖꯩꯌꯦ, ꯑꯩ ꯀꯤꯖꯩꯌꯦ ꯌꯥꯝꯕꯨꯡ꯫" ꯊꯣꯏꯕꯤꯅ ꯀꯞꯉꯥꯡ ꯉꯥꯡꯂꯛꯄꯗꯨꯗ ꯐꯝꯂꯝꯕꯗꯒꯤ ꯐꯛ ꯍꯧꯒꯠꯂꯤ꯫ ꯑꯔꯅꯥꯕꯀꯤ ꯃꯇꯧꯗꯨꯗ ꯃꯣꯆꯥꯒ ꯕꯤꯛꯇꯔꯒ ꯉꯛꯅ ꯌꯦꯡꯂꯛꯂꯤ꯫ "ꯑꯕꯦꯝꯃ, ꯅꯪ ꯀꯩꯗꯧꯔꯒꯦ?" "ꯑꯩ ꯀꯤꯌꯦ ꯌꯥꯝꯕꯨꯡ꯫" ꯊꯣꯏꯕꯤ ꯍꯤꯛ ꯍꯤꯛ ꯇꯨꯝ ꯀꯞꯊꯣꯔꯛꯂꯤ꯫ ꯑꯔꯅꯥꯕ ꯐꯣꯟꯗꯨ ꯀꯛꯇꯕꯤꯗ ꯃꯈꯥꯗ ꯌꯥꯝꯅ ꯐꯤꯡꯅ ꯈꯣꯡꯀꯥꯞ ꯂꯥꯎꯅ ꯊꯥꯡꯗꯨꯅ ꯀꯨꯝꯊꯔꯛꯂꯤ꯫ ꯃꯈꯣꯏꯒꯤ ꯔꯨꯝ ꯇꯝꯅ ꯊꯥꯡꯂꯛꯂꯤ ꯈꯣꯡꯊꯥꯡꯗꯨ꯫ ꯊꯣꯏꯕꯤ ꯅꯠꯇꯅ ꯀꯅꯥ ꯑꯃꯠꯇꯁꯨ ꯃꯥ ꯎꯈꯤꯗ꯭ꯔꯤ꯫ ꯌꯨꯝ ꯑꯗꯨꯗ ꯀꯅꯥ ꯂꯩ, ꯑꯍꯜꯁꯤꯡ ꯆꯠꯅꯈ꯭ꯔꯕ꯭ꯔꯥ, ꯂꯩꯔꯤꯕ꯭ꯔꯥ, ꯃꯥ ꯊꯧꯁꯥꯔꯨꯗ꯭ꯔꯤ꯫ ꯑꯔꯅꯥꯕ ꯆꯪꯂꯛꯄ ꯎꯕꯗꯨꯗ ꯊꯣꯏꯕꯤ ꯀꯞꯂꯝꯕꯗꯨ ꯈꯔ ꯐꯥꯊꯔꯒ ꯆꯦꯟꯁꯤꯜꯂꯛꯂꯤ꯫ ꯑꯔꯅꯥꯕꯁꯨ ꯄꯥꯈꯠꯅ ꯊꯣꯏꯕꯤꯒꯤ ꯃꯥꯏꯗꯨꯗ ꯃꯈꯨꯠ ꯑꯅꯤꯃꯛ ꯊꯝꯂꯗꯨꯅ, "ꯀꯩꯗꯧꯔꯦ?" "ꯃꯥꯏ ꯊꯤꯟꯕꯤꯌꯣ ꯌꯥꯝꯕꯨꯡ꯫" ꯊꯣꯏꯕꯤꯅ ꯃꯈꯨꯠ ꯑꯗꯨ ꯅꯥꯎꯕꯤ ꯍꯣꯏꯔꯣꯝꯗ ꯊꯤꯜꯂꯗꯨꯅ ꯀꯞꯂꯤ ꯀꯞꯂꯤ ꯍꯥꯏꯔꯛꯄꯅꯤ꯫ ꯒ꯭ꯌꯥꯟ ꯇꯥꯈ꯭ꯔꯤ ꯃꯥꯒꯤ ꯌꯥꯝꯕꯨꯡꯁꯨ ꯃꯥꯒꯤ ꯑꯕꯦꯝꯃꯅ ꯄꯥꯈꯠꯆꯕꯒꯤ ꯃꯔꯝꯗꯨ꯫ "ꯊꯤꯟꯕꯤꯒꯦ, ꯊꯤꯟꯕꯤꯒꯦ꯫" ꯊꯣꯏꯕꯤ ꯍꯧꯖꯤꯛꯇꯗ ꯁꯣꯔꯗꯣ ꯅꯤꯅꯥ ꯇꯥꯅ ꯍꯣꯜꯂꯛꯂꯤ꯫ ꯅꯨꯄꯤꯁꯤꯡꯗꯨꯁꯨ ꯊꯣꯏꯕꯤꯒꯤ ꯃꯇꯧꯗꯨꯗ ꯆꯠꯅꯩ ꯆꯠꯅꯗꯦ ꯍꯥꯏꯅ ꯃꯔꯩ ꯑꯃꯨꯛ ꯌꯦꯠꯂꯨꯗ꯭ꯔꯤ꯫ ꯑꯔꯅꯥꯕꯕꯨ ꯊꯤꯟꯍꯟꯅꯕ ꯑꯍꯜꯁꯤꯡ ꯆꯠꯅꯈ꯭ꯔꯕ ꯃꯇꯨꯡ ꯊꯣꯔꯛꯂꯤ꯫ ꯒꯥꯔꯤ ꯃꯅꯨꯡꯗꯅꯤ ꯆꯅꯨꯅ ꯀꯥꯔꯟ ꯇꯥꯔꯤ꯫ "ꯅꯝꯗꯅ ꯍꯦꯛ ꯊꯤꯟꯍꯜꯂꯦꯕ ꯇꯧꯔꯤꯁꯦ, ꯆꯠꯅꯗꯕꯅꯦꯕ ꯁꯦ꯫ ꯕꯣꯔꯅ ꯃꯤ ꯊꯤꯟꯕ ꯍꯥꯏꯗꯤ ꯍꯥꯏꯔꯨꯔꯅꯨ, ꯕꯦꯕꯥꯔ ꯑꯃꯗ ꯁꯛ ꯐꯥꯎꯕ ꯎꯅꯍꯟꯗꯦ꯫ ꯑꯗꯨꯒ ꯆꯠꯅꯍꯜꯂꯦꯅꯦ ꯉꯁꯤꯗꯩꯗꯤ꯫" "ꯀꯩꯁꯨ ꯀꯥꯏꯗꯦꯗ꯫ ꯆꯦꯆꯦꯁꯦ ꯃꯥꯒꯤ ꯋꯥꯈꯜ ꯑꯗꯨꯝ ꯆꯨꯁꯤꯟꯈ꯭ꯔꯦ, ꯑꯗꯨꯅꯅꯦ꯫" ꯑꯔꯅꯥꯞ ꯅꯥꯎꯕꯤꯗ ꯏꯀꯥꯏꯔꯞ ꯇꯧꯏ꯫ ꯃꯕꯨꯡꯅꯤ ꯍꯥꯏꯅ ꯆꯥꯎꯅ ꯃꯨꯛꯇꯅ ꯂꯩꯔꯝꯂꯒ ꯍꯧꯖꯤꯛꯅ ꯃꯆꯦꯒꯤ ꯅꯨꯄꯥ ꯃꯇꯩ ꯑꯣꯏꯅ ꯈꯜꯂꯨꯕꯗ ꯃꯊꯟꯇ ꯅꯣꯛꯅꯤꯡꯂꯛꯂꯤ꯫ ꯃꯁꯥꯅ ꯀꯣꯏꯔꯞ, ꯍꯪꯒꯣꯏꯔꯞ, ꯏꯀꯥꯏꯔꯞ ꯇꯧꯕ ꯑꯃꯗꯤ ꯑꯗꯨꯃꯛ ꯃꯤꯄꯨꯝ ꯈꯨꯗꯤꯡꯒꯤ ꯃꯃꯥꯡꯗ ꯐꯥꯎꯔꯤ꯫ ꯑꯗꯨꯕꯨ ꯋꯥꯈꯜ ꯑꯗꯨ ꯐꯠ ꯍꯣꯡꯈꯤ꯫ "ꯅꯨꯃꯤꯗꯥꯡꯒꯤ ꯀꯩ ꯌꯦꯟꯁꯥꯡ ꯊꯣꯡꯁꯤꯒꯦ, ꯏꯅꯝꯁꯦ?" "ꯅꯪꯅ ꯆꯥꯅꯤꯡꯕ ꯑꯃ ꯊꯣꯡꯒꯦ, ꯑꯃ ꯈꯜꯂꯣ꯫" "ꯑꯩꯗꯤ ꯈꯥꯃꯦꯟ ꯑꯁꯤꯟꯕ ꯑꯀꯨꯞꯄ ꯃꯆꯥꯁꯦ ꯆꯝꯅ ꯀꯥꯡꯁꯣꯏ ꯆꯥꯅꯤꯡꯉꯤ꯫" "ꯑꯌꯨꯛꯀꯤ ꯉꯥ ꯊꯣꯡꯕꯁꯨ ꯂꯩꯌꯦ, ꯑꯗꯨꯗꯤ ꯁꯤ ꯑꯣꯏꯅ ꯊꯣꯡꯂꯁꯤꯀꯣ, ꯁꯂꯥꯗ ꯑꯃꯒ ꯇꯧꯔꯁꯦ꯫" "ꯍꯣꯏ, ꯌꯥꯏꯌꯦ, ꯏꯅꯝꯁꯦ꯫" ꯑꯅꯤꯗꯨ ꯆꯥꯏꯔꯤꯕ ꯃꯌꯥꯝꯗꯨ ꯂꯣꯏꯁꯤꯟꯃꯤꯟꯅꯩ꯫ ꯁꯅꯥꯗꯤ ꯃꯃꯣꯟꯇ ꯅꯣꯛꯂꯒ ꯂꯩꯈ꯭ꯔꯦ꯫ ꯋꯥꯈꯜꯗꯨ ꯌꯥꯝꯅ ꯌꯥꯡꯊꯣꯛꯈ꯭ꯔꯦ, ꯅꯨꯡꯉꯥꯏꯊꯣꯛꯄ ꯉꯝꯍꯟꯈ꯭ꯔꯦ꯫ ꯊꯣꯏꯕꯤꯅꯁꯨ ꯃꯊꯃꯣꯏ ꯁꯦꯡꯅ ꯁꯅꯥꯕꯨ ꯅꯨꯡꯁꯤꯖꯩ꯫ ꯅꯨꯃꯤꯗꯥꯡꯒꯤ ꯃꯇꯝꯅꯤ꯫ ꯑꯔꯅꯥꯞꯇꯨ ꯉꯁꯤꯁꯨ ꯄꯥꯔꯇꯤ ꯇꯧꯔꯤꯅ ꯃꯈꯥꯗ ꯃꯔꯨꯞꯁꯤꯡꯗꯨꯒ ꯂꯩꯈ꯭ꯔꯦ꯫ ꯁꯅꯥꯒ ꯊꯣꯏꯕꯤꯒꯗꯤ ꯆꯥꯛ ꯆꯥꯕ ꯇꯣꯛꯂꯒ ꯇꯤꯚꯤ ꯀꯟꯅ ꯌꯦꯡꯂꯤ꯫ "ꯁꯤꯁꯦ ꯌꯥꯝꯅ ꯅꯨꯡꯁꯤꯌꯦ ꯋꯥꯔꯤꯁꯦ꯫" "ꯐꯖꯕꯅꯦ, ꯄꯥꯔꯠ 1, 2, 3 ꯂꯣꯏꯅꯃꯛ ꯅꯨꯡꯁꯤꯕꯅꯦ꯫" "ꯁꯤꯅ ꯄꯥꯔꯠ 1 ꯅꯠꯇ꯭ꯔꯣ, ꯏꯅꯝꯁꯦ?" "ꯃꯥꯅꯦ, ꯍꯌꯦꯡꯅ 2 ꯌꯦꯡꯁꯦ꯫" ꯁꯅꯥ ꯊꯣꯏꯕꯤꯒꯤ ꯇꯝꯄꯥꯛꯇ ꯑꯣꯟꯈꯥꯡꯅꯔꯒ ꯃꯈꯣꯡ ꯄꯨꯂꯞ ꯁꯣꯐꯥꯗꯨꯗ ꯊꯥꯡꯒꯠꯂꯒ ꯍꯤꯞꯂꯤ꯫ ꯊꯣꯏꯕꯤꯁꯨ ꯅꯣꯛꯃꯤ ꯅꯣꯛꯃꯤ ꯁꯅꯥꯒꯤ ꯃꯁꯝꯗ ꯄꯥꯏꯔꯗꯨꯅ ꯁꯥꯟꯅꯩ꯫ ꯁꯅꯥꯁꯨ ꯑꯁꯨꯝ ꯂꯩꯔꯝꯕꯗꯒꯤ ꯇꯨꯝꯊꯣꯛꯈ꯭ꯔꯦ꯫ "ꯍꯩꯃꯥ, ꯇꯨꯝꯈ꯭ꯔꯦꯅꯦ ꯁꯤꯗꯤ꯫ ꯀꯝꯗꯧꯅꯤ? ꯍꯧꯗꯣꯛꯄꯁꯨ ꯅꯨꯡꯉꯥꯏꯇ꯭ꯔꯦ, ꯃꯥꯏꯅ ꯇꯨꯝꯖꯔꯁꯅꯤ ꯉꯥꯏꯍꯥꯛ꯫ ꯍꯣꯔꯦꯟ ꯑꯃꯨꯛ ꯍꯟꯖꯤꯜꯂꯛꯂꯒ ꯊꯥꯡꯖꯤꯟꯕꯤꯔꯁꯅꯨ꯫" ꯃꯣꯆꯥꯅ, "ꯉꯔꯥꯡꯗꯤ ꯑꯩꯈꯣꯏꯁꯨ ꯃꯤꯅꯨꯡꯁꯤ ꯑꯃꯗ ꯅꯣꯔꯃꯦꯜ ꯑꯣꯏꯍꯟꯕꯤꯔꯦꯗꯅ, ꯉꯁꯤꯗꯤ ꯅꯪꯅ ꯉꯝꯕ ꯌꯥꯔꯣꯏꯍꯦ꯫" "ꯑꯁ, ꯚꯥꯏ, ꯑꯗꯨꯝꯕꯗꯣ ꯇꯧꯔꯛꯀꯅꯨ ꯍꯥꯏ ꯋꯥꯅꯦ꯫ ꯑꯩꯈꯣꯏꯁꯤꯕꯨ ꯀꯌꯥꯝ ꯉꯥꯎꯁꯤꯟꯅꯕ ꯃꯤꯅꯣ ꯚꯥꯏ? ꯅꯣꯡ ꯐꯥꯗꯣꯛ ꯋꯥꯈꯜ ꯅꯨꯡꯉꯥꯏꯊꯣꯛꯄꯁꯤꯗ ꯅꯨꯄꯥ ꯃꯆꯥꯅꯤ ꯀꯥꯏꯗꯕ꯭ꯔꯥꯅ ꯈꯜꯂꯤꯗ꯫" "ꯀꯥꯏꯗꯦ ꯍꯥꯏ ꯋꯥꯅꯦ꯫ ꯑꯗꯨꯑꯣꯏꯗꯤꯁꯦ꯫" ꯑꯔꯅꯥꯞ ꯎꯄꯥꯏ ꯂꯩꯇꯦ, ꯐꯅ ꯌꯥꯝꯁꯤꯟꯈ꯭ꯔꯦ ꯇꯦꯛ ꯇꯦꯛ ꯊꯛꯄꯗ꯫ "ꯑꯅꯧꯕ ꯑꯅꯧꯕꯤꯒꯤ ꯊꯃꯣꯏꯁꯦ ꯀꯩ ꯐꯥꯎꯅꯔꯝꯅꯤ? ꯅꯪꯁꯨ ꯅꯧꯊꯣꯛꯂꯁꯤꯔꯣ? ꯑꯩꯈꯣꯏꯗꯤ ꯅꯧꯔꯁꯨ ꯅꯧꯗ꯭ꯔꯁꯨ ꯑꯝꯍꯥꯅꯤꯗ꯫" ꯕꯤꯛꯇꯔꯒꯤ ꯋꯥꯗꯨꯗ ꯃꯣꯆꯥꯗꯣ ꯇꯤꯡꯈꯠꯇꯅ ꯅꯣꯛꯂꯛꯂꯤ꯫ ꯕꯤꯛꯇꯔ ꯑꯃꯨꯛꯁꯨ ꯃꯈꯥ ꯇꯥꯔꯛꯂꯤ, "ꯉꯔꯥꯡꯗꯤ ꯑꯉꯥꯡ ꯃꯆꯥꯗꯣ ꯀꯌꯥꯝ ꯑꯣꯠꯄꯤꯔꯕ, ꯍꯥ?" ꯑꯔꯅꯥ ꯅꯣꯛꯃꯤ ꯅꯣꯛꯃꯤꯒ ꯇꯧꯔꯗꯨꯅ, "ꯅꯨꯡꯉꯥꯏꯈꯤꯗ꯭ꯔꯦꯗ ꯅꯣꯏꯁꯤꯗꯤ꯫ ꯑꯉꯥꯡꯗꯣ ꯃꯁꯥ ꯁꯣꯜꯂꯤꯀꯣ, ꯑꯣꯛꯇꯕ꯫ ꯑꯁ, ꯑꯣꯟꯊꯣꯛ ꯑꯣꯟꯊꯣꯛꯄ꯫ ꯀꯌꯥꯗ ꯂꯦꯝꯁꯤꯟꯅꯩꯅꯣꯁꯦ? ꯚꯥꯏ, ꯀꯩꯗꯧꯔꯦ ꯍꯥꯏꯕꯅꯣ ꯅꯣꯏ ꯑꯅꯤꯁꯦ? ꯉꯔꯥꯡ ꯄꯨꯡ ꯀꯌꯥꯗ ꯇꯨꯝꯍꯟꯒꯦ ꯑꯉꯥꯡꯗꯨꯕꯣ?" ꯑꯔꯅꯥꯕ ꯈꯨꯝꯗꯦ, ꯒ꯭ꯂꯥꯁ ꯑꯃ ꯊꯥꯡꯒꯠꯇꯨꯅ ꯊꯛꯂꯤ꯫ ꯕꯤꯛꯇꯔꯗꯣ ꯈꯣꯟꯒ ꯈꯖꯤꯛ ꯀꯟꯈꯠꯇꯨꯅ, "ꯅꯥꯍꯤ ꯇꯥꯍꯟꯗꯣꯏꯅꯦ ꯌꯦꯡꯉꯨꯀꯣ, ꯂꯦꯝꯁꯅꯥ ꯑꯃ ꯍꯧꯖꯤꯛ!" ꯑꯔꯅꯥꯕ ꯅꯣꯛꯃꯤ ꯅꯣꯛꯃꯤ ꯑꯗꯨꯃꯛ ꯂꯩ, ꯄꯥꯎꯈꯨꯝ ꯑꯃꯠꯇ ꯄꯤꯗꯦ꯫ ꯄꯥꯝꯃꯨꯖꯩ ꯌꯥꯝꯅ꯫ ꯃꯥꯅ ꯃꯥꯒꯤ ꯑꯕꯦꯝꯃꯕꯨ ꯑꯁꯨꯛꯀꯤ ꯃꯇꯤꯛ ꯄꯥꯝꯃꯨꯖꯅ ꯊꯝꯖꯩ꯫ ꯃꯥꯒꯤ ꯑꯣꯏꯔꯕꯁꯤ ꯐꯥꯎꯕ ꯄꯥꯝꯃꯨꯃꯜꯂꯤ꯫ ꯀꯣꯜ ꯂꯥꯛꯄꯗꯨꯗ ꯇꯦꯕꯜꯗ ꯂꯩꯔꯤꯕ ꯐꯣꯟꯗꯨꯗ ꯃꯌꯥꯝꯗꯨ ꯃꯤꯠꯌꯦꯡ ꯊꯝꯅꯔꯛꯂꯤ꯫ ꯌꯥꯝꯅ ꯀ꯭ꯌꯨꯠ ꯑꯣꯏꯕ ꯊꯣꯏꯕꯤꯅ ꯁꯨꯒꯠꯄꯒꯤ ꯐꯣꯇꯣ ꯑꯃ ꯐꯟ ꯆꯣꯡꯊꯣꯔꯛꯂꯤ꯫ ꯑꯔꯅꯥꯕ ꯈꯨꯠ ꯂꯩꯊꯨꯅ ꯀꯣꯜꯗꯨ ꯐꯠ ꯄꯥꯏꯈꯠꯂꯤ꯫ "ꯑꯕꯦꯝꯃ, ꯂꯣꯏꯗ꯭ꯔꯤꯕꯣ ꯌꯥꯝꯕꯣ?" ꯑꯔꯅꯥꯕ ꯈꯨꯗꯥꯡꯗ ꯁꯤꯔꯤꯕ ꯘꯔꯤꯗꯨ ꯊꯥꯡꯒꯠꯇꯨꯅ ꯐꯠ ꯌꯦꯡꯉꯤ꯫ "ꯀꯨꯏꯔꯔꯣꯏꯒꯦ, ꯃꯤꯅꯤꯠ 15ꯗꯪꯗꯤ ꯃꯇꯝ ꯂꯧꯈꯤꯒꯦ꯫ ꯑꯉꯥꯡꯁꯦ ꯇꯨꯝꯈ꯭ꯔꯦ, ꯑꯝꯇ ꯊꯥꯡꯖꯤꯟꯕꯤꯌꯣ꯫ ꯉꯥꯏꯍꯥꯛ ꯂꯩꯃꯤꯟꯅꯔꯝꯃꯣꯀꯣ, ꯀꯨꯏꯔꯣꯏꯕ꯫ ꯌꯥꯕ꯭ꯔꯣ?" "ꯀꯩꯕꯣ?" ꯄꯥꯎꯈꯨꯝꯗꯣ ꯁꯥꯎꯕ ꯃꯥꯟꯕ꯫ "ꯁꯥꯎꯗꯦꯌꯦ꯫ ꯃꯤꯅꯤꯠ 1 ꯍꯧꯈ꯭ꯔꯦ, 14 ꯃꯤꯅꯤꯠꯇ ꯉꯥꯏꯔꯦ, ꯏꯃꯨꯡ ꯆꯪꯉꯛꯑꯅꯤ꯫" "ꯍꯣꯏ꯫" ꯑꯔꯅꯥꯕꯅ ꯀꯣꯜꯗꯣ ꯀꯛꯈꯤꯕꯒ, "ꯏ, ꯃꯣꯔꯥꯁꯦ ꯌꯥꯝ ꯊꯨꯅ ꯆꯨꯔꯝꯃꯤꯅ꯫ ꯍꯥꯏꯕ ꯀꯌꯥꯝ ꯏꯜꯂꯤꯀꯣ, ꯑꯀꯥꯏꯖꯩ꯫ ꯍꯦꯔꯥ, ꯑꯗꯨꯛ ꯊꯨꯅꯁꯨ ꯍꯥꯏꯕ ꯏꯟꯈꯤꯕ ꯍꯧꯅꯗꯦ꯫ ꯈꯔꯁꯨ ꯅꯨꯄꯥ ꯃꯥꯜꯂꯨꯅꯦ, ꯑꯣꯛꯇꯕ ꯅꯪꯕꯣ꯫ ꯉꯔꯥꯡꯗ ꯅꯠꯇ꯭ꯔꯕ ꯑꯗꯨꯛ ꯁꯥꯊꯤꯔꯝꯕꯗꯣ? ꯑꯗꯨꯒ ꯀꯩꯅꯣ ꯅꯪꯅ ꯉꯔꯥꯡ ꯑꯍꯤꯡꯗꯒꯤ ꯍꯥꯟꯅꯒꯤ ꯑꯔꯅꯥꯕꯇꯣ ꯑꯣꯏꯔꯝꯗ꯭ꯔꯤꯁꯤꯕꯣ?" ꯑꯔꯅꯥꯕ ꯃꯣꯂꯤ ꯃꯣꯂꯤ ꯇꯞꯂꯞꯀ ꯈꯨꯝꯂꯛꯂꯤ꯫ "ꯑꯁꯨꯛ ꯅꯨꯡꯁꯤꯔꯤꯁꯤꯗꯕꯨ ꯍꯥꯏꯕ ꯏꯟꯗ꯭ꯔꯗꯤ ꯑꯩꯁꯦ ꯕ꯭ꯔꯦꯟꯒꯤ ꯁꯦꯜ ꯃꯁꯤꯡꯁꯦ ꯋꯥꯠꯄ ꯃꯤ ꯇꯥꯔꯣꯏꯗ꯭ꯔꯣ?" ꯃꯣꯆꯥꯒ ꯕꯤꯛꯇꯔꯒꯗꯨ ꯑꯔꯅꯥꯕꯀꯤ ꯋꯥꯗꯨꯗ ꯃꯃꯤꯠꯀꯗꯨ ꯂꯥꯎꯊꯣꯔꯛꯂꯤ, ꯉꯛꯅꯒ ꯌꯦꯡꯂꯛꯂꯤ꯫ ꯉꯁꯤꯗꯤ ꯆꯥꯛꯀꯧꯕ ꯅꯨꯃꯤꯠꯅꯤ꯫ ꯑꯌꯨꯛ ꯑꯉꯟꯕꯗꯨ ꯉꯥ ꯄꯨꯔꯛꯇꯨꯅ ꯅꯨꯄꯥ ꯅꯍꯥ ꯈꯔ ꯉꯥꯗꯨ ꯁꯦꯝꯍꯟꯈ꯭ꯔꯦ꯫ ꯑꯔꯅꯥꯞꯅ ꯆꯦꯛꯁꯤꯟꯅ ꯁꯦꯟꯅꯔꯝꯕ ꯌꯨꯝ ꯑꯗꯨꯗ ꯆꯅꯨ ꯃꯃꯥ ꯃꯆꯥꯁꯨ ꯌꯨꯝ ꯑꯗꯨꯗ ꯑꯗꯨꯃꯛ ꯂꯩꯔꯤ꯫ ꯁꯥꯟꯇꯤꯅ, "ꯏꯆꯥ ꯑꯅꯤꯁꯦ ꯑꯣꯟꯊꯣꯛꯅꯁꯨ ꯅꯨꯡꯁꯤꯈ꯭ꯔꯦ꯫ ꯑꯃꯒꯤꯁꯨ ꯅꯕꯥꯅꯤꯅ ꯋꯥꯏꯗꯣ, ꯑꯃꯒꯤꯁꯨ ꯋꯥꯏ꯫ ꯏꯆꯥ ꯑꯅꯤ ꯂꯩꯔꯝꯗ꯭ꯔꯗꯤ ꯀꯌꯥꯗ ꯋꯥꯔꯝꯂꯅꯤ ꯇꯧꯔꯤꯁꯦ꯫" ꯚꯤꯛꯇꯔꯅ ꯐꯩꯖꯤꯜꯂꯛꯇꯨꯅ, "ꯀꯃꯟ ꯄꯨꯡꯐꯝꯗ ꯄꯣꯛꯂꯕ ꯏꯔꯥꯜꯅꯤ ꯏꯃꯥ꯫" "ꯍꯩꯃꯥ, ꯀꯩ ꯍꯥꯏꯕꯗꯨꯅ? ꯏꯃꯥꯗꯤ ꯒ꯭ꯌꯥꯟꯒ ꯇꯥꯗ꯭ꯔꯦꯅꯦꯍꯦ ꯅꯣꯏ ꯅꯔꯣꯜꯗꯣ꯫" "ꯏꯃꯥ, ꯃꯥꯗꯤ ꯃꯤꯅ ꯒ꯭ꯌꯥꯟ ꯇꯥꯕ ꯋꯥ ꯍꯥꯏꯗꯕꯅꯤ꯫" ꯇꯨꯡꯗꯒꯤ ꯆꯅꯨꯅ, "ꯄꯣꯏꯟꯗ ꯁꯦꯠꯂꯦꯍꯦ, ꯆꯨꯝꯈ꯭ꯔꯕ ꯋꯥꯐꯝꯅꯤ꯫" ꯃꯈꯨꯠꯇ ꯄꯣꯂꯥꯡ ꯑꯃꯗ ꯃꯅꯥ ꯃꯁꯤꯡ ꯍꯥꯝꯂꯒ ꯊꯣꯡꯂꯣꯝꯗꯒꯤ ꯆꯪꯂꯛꯂꯤ ꯆꯅꯨ꯫ "ꯏ, ꯑꯁꯨꯛ ꯉꯟꯅ ꯃꯤ ꯐꯥꯎ ꯇꯨꯝ ꯍꯧꯒꯠꯅꯔꯝꯈꯤꯔꯣꯏ꯫ ꯀꯔꯤ ꯍꯨꯔꯥꯟꯕ ꯆꯠꯂꯨꯔꯤꯅꯣ? ꯁꯣꯝꯁꯦ ꯐꯃꯨꯡꯗ ꯃꯪ ꯃꯪꯂꯤꯕ꯭ꯔꯣ? ꯃꯪꯂꯥꯟꯗꯔꯣ ꯑꯩꯈꯣꯏ ꯁ꯭ꯋꯥꯏꯗ ꯌꯧꯕꯤꯔꯛꯏꯁꯦ?" "ꯑꯩꯗꯤ ꯍꯧꯒꯠꯂꯒꯅꯦ ꯂꯥꯛꯆꯔꯤꯁꯦ꯫" "ꯃꯤ ꯍꯧꯒꯠꯅꯔꯝꯈꯤꯔꯣꯏ ꯍꯥꯏꯗꯥꯏꯅꯦ ꯁꯣꯝꯕꯣ?" "ꯑꯩꯅ ꯍꯥꯏꯗꯤ ꯑꯇꯣꯞꯄ ꯃꯤ ꯍꯥꯏꯕꯅꯤ꯫" "ꯌꯥꯔꯦꯍꯦ ꯅꯪꯃꯁꯨ꯫" ꯁꯥꯟꯇꯤꯗꯤ ꯅꯣꯛꯂꯗꯨꯅ, "ꯃꯁꯤꯗꯤꯕ ꯃꯆꯤꯟꯁꯦ ꯀꯟꯈ꯭ꯔꯕ, ꯅꯕꯨꯡꯗ ꯑꯗꯨꯝ ꯍꯥꯏꯕ ꯍꯧꯅꯗꯦꯅꯦꯍꯦ꯫ ꯁꯛꯁꯤꯒ ꯏꯕꯨꯡ ꯀꯥꯏꯅꯒ꯫" ꯆꯅꯨ ꯐꯦꯠ ꯂꯥꯎꯔꯝꯂꯒ ꯆꯪꯈ꯭ꯔꯦ꯫ ꯚꯤꯛꯇꯔꯁꯨ ꯇꯞꯅ ꯁꯣꯜꯂꯤ, "ꯅꯕꯨꯡꯁꯨ ꯅꯠꯇꯅ, ꯙꯠ!" "ꯑꯉꯥꯡꯁꯤꯡꯗꯨꯗꯤ ꯉꯥ ꯁꯦꯝꯍꯧꯔꯕ꯭ꯔꯥ?" "ꯁꯦꯝꯍꯧꯔꯦ ꯏꯃꯥ, ꯑꯩꯈꯣꯏꯁꯨ ꯑꯃꯨꯛ ꯆꯠꯂꯗꯧꯅꯤ꯫ ꯕꯥꯃꯣꯟ ꯂꯥꯛꯄ ꯉꯥꯏꯕꯅꯤ, ꯑꯋꯥꯠ ꯑꯄꯥ ꯌꯦꯡꯂꯝꯒꯦꯅ꯫" "ꯐꯝꯈꯣ, ꯐꯝꯈꯣ, ꯏꯃꯥ ꯆꯥꯒ ꯁꯦꯝꯂꯛꯈꯤꯒꯦ꯫" "ꯍꯣꯏ꯫" ꯕꯤꯟꯗꯤꯌꯥꯅ, "ꯀꯩꯅꯣ ꯅꯪꯅ ꯑꯃꯨꯛ ꯄꯣꯝꯂꯒ ꯆꯪꯉꯛꯏꯁꯤꯅ?" "ꯏꯔꯨꯔꯕꯣ ꯅꯪꯕꯣ?" "ꯂꯨꯔꯦ, ꯅꯪꯁꯨ ꯆꯥꯏꯊꯔꯨꯔꯣ꯫" "ꯍꯣꯏ꯫" "ꯑꯩ ꯁꯤ ꯄꯨꯊꯣꯛꯂꯒ ꯃꯜꯍꯟꯂꯒꯦ, ꯑꯇꯩ ꯑꯌꯥꯝꯕꯗꯤ ꯉꯔꯥꯡꯅ ꯂꯣꯏꯈ꯭ꯔꯕꯅꯤ꯫" "ꯃꯟꯕ ꯂꯣꯏꯔꯒ ꯃꯅꯤꯡꯗ ꯄꯨꯔꯣ, ꯆꯥꯝꯊꯣꯛꯁꯤ꯫" "ꯍꯣꯏ, ꯍꯣꯏ꯫" ꯁꯣꯝꯗꯁꯨ ꯊꯣꯏꯕꯤꯅ, "ꯁꯅꯥ, ꯇꯥꯕ꯭ꯔꯣ? ꯏꯅꯝꯁꯤ ꯂꯣꯏꯔꯕꯣ? ꯆꯥ ꯍꯩꯔꯦ꯫" "ꯑꯧ, ꯑꯧ, ꯂꯣꯏꯔꯦ, ꯊꯣꯛꯂꯛꯂꯒꯦ꯫ ꯂꯥꯛꯑꯣ, ꯂꯥꯛꯑꯣ꯫" ꯊꯣꯏꯕꯤ ꯆꯥꯒ ꯆꯥꯅꯕꯒꯗꯨ ꯄꯨꯔꯗꯨꯅ ꯇꯦꯕꯜꯗꯨꯗ ꯊꯝꯂꯤ꯫ "ꯌꯥꯝꯕꯣ, ꯆꯥ꯫" "ꯁꯅꯥꯗꯤ?" "ꯂꯥꯛꯑꯅꯤꯌꯦ꯫" "ꯆꯥꯛ ꯂꯥꯝꯃꯦ ꯉꯁꯤꯗꯤ꯫" "ꯍꯩꯃꯥ, ꯑꯗꯨꯗꯤ ꯃꯦꯀ꯭ꯔꯣꯅꯤ ꯍꯧꯕꯤꯔꯛꯎꯔꯥ?" "ꯆꯥꯔꯔꯣꯏꯌꯦ꯫ ꯍꯣꯔꯦꯟ ꯉꯥ ꯊꯣꯡꯕꯗꯣ ꯌꯥꯝ ꯆꯥꯕ ꯌꯥꯔꯔꯣꯏ꯫" "ꯂꯥꯝꯅ ꯈꯥꯡꯕ ꯐꯠꯇꯤꯌꯦ, ꯀꯨꯏꯔꯣꯏꯌꯦ, ꯐꯠ ꯍꯧꯕꯤꯔꯛꯀꯦ꯫" "ꯌꯥꯔꯅꯤꯕ ꯏꯅꯝꯁꯤ, ꯌꯥꯝ ꯂꯥꯝꯕ ꯅꯠꯇꯦꯕ꯫" ꯍꯧꯖꯤꯛꯇ ꯂꯥꯝꯃꯦ ꯍꯥꯏꯔꯒ ꯁꯦ ꯀꯨꯏꯔꯨꯔꯦꯕ꯫" "ꯌꯥꯔꯦ ꯍꯥꯏꯕ ꯏꯅꯝꯁꯤ꯫" ꯊꯣꯏꯕꯤꯗꯨ ꯅꯣꯛꯂꯗꯨꯅ, "ꯑꯁꯦꯡꯕꯩꯔꯣ?" "ꯍꯣꯏꯕ꯫" "ꯑꯗꯨꯗꯤ ꯕꯤꯁꯀꯤꯠꯁꯦ ꯈꯔ ꯆꯥꯁꯤꯜꯂꯣ, ꯅꯪꯅ ꯄꯥꯝꯕꯗꯨꯅꯦꯁꯦ꯫" ꯊꯣꯏꯕꯤ ꯁꯅꯥꯒꯤ ꯃꯄꯥꯗꯨꯗ ꯕꯤꯁꯀꯤꯠ ꯈꯔ ꯌꯥꯝꯅ ꯏꯟꯁꯤꯜꯂꯛꯏ꯫ "ꯏꯅꯝꯁꯤꯁꯨ ꯆꯥꯎꯋꯣ, ꯑꯩ ꯃꯥꯡꯗ ꯂꯣꯏꯅ ꯊꯝꯃꯛꯑꯦ꯫ ꯂꯩꯍꯧꯔꯤꯌꯦ, ꯅꯪ ꯆꯥꯛ ꯂꯥꯝꯃꯤ ꯍꯥꯏꯗꯨꯗꯤ ꯌꯥꯝ ꯆꯥꯁꯤꯜꯂꯣ, ꯍꯣꯔꯦꯟ ꯆꯥꯛ ꯀꯩꯁꯨ ꯉꯜꯂꯣꯏꯌꯦ, ꯃꯌꯥꯝꯒꯤꯅꯤꯅ꯫" "ꯑꯩ ꯀꯦꯕꯤꯌꯨꯀꯣ꯫" "ꯍꯣꯏꯅꯦ, ꯀꯦꯊꯣꯛꯀꯦ, ꯀꯦꯗ꯭ꯔꯁꯨ ꯐꯖꯔꯒ ꯂꯩꯔꯁꯤꯗꯤ꯫" "ꯐꯖꯗꯦ ꯀꯩꯁꯨ, ꯏꯅꯝꯁꯤꯅ ꯍꯦꯜꯂꯦ꯫" "ꯑꯝꯇ ꯆꯥꯗꯦꯁꯦ, ꯁꯨꯝ ꯉꯥꯡꯂꯒ ꯂꯩꯔꯦ꯫ ꯁꯦ, ꯑꯝꯇ ꯆꯥꯎꯁꯦ꯫" ꯊꯣꯏꯕꯤ ꯕꯤꯁꯀꯤꯠꯇꯨ ꯆꯥꯗꯨꯗ ꯂꯨꯞꯂꯒ ꯁꯅꯥꯗ ꯏꯜꯂꯛꯂꯤ꯫ ꯑꯔꯅꯥꯕ ꯅꯣꯛꯃꯤ ꯅꯣꯛꯃꯤ ꯃꯆꯟ ꯃꯅꯝꯃꯒꯤ ꯀꯨꯝꯍꯩꯗꯨ ꯌꯦꯡꯂꯤ꯫ ꯊꯃꯣꯏꯅ ꯈꯣꯏꯗꯥꯅ ꯊꯥꯖꯕ ꯀꯌꯥꯒ ꯂꯣꯏꯅꯅ ꯄꯨꯝꯅꯃꯛꯇꯒꯤ ꯍꯦꯜꯂꯦ ꯍꯥꯏꯅ ꯈꯟꯈꯤꯕꯤ ꯃꯥꯒꯤ ꯄꯨꯟꯁꯤꯒꯤ ꯂꯣꯏꯅꯕꯤꯅꯤ꯫ ꯄꯥꯝꯖꯕ ꯒꯨꯟ ꯈꯨꯗꯤꯡ ꯑꯃꯠꯇ ꯋꯥꯠꯇꯅ ꯆꯦꯜꯂꯤ꯫ ꯁꯅꯥꯕꯨ ꯊꯃꯣꯏ ꯁꯦꯡꯅ ꯅꯨꯡꯁꯤꯅ ꯂꯣꯏꯅꯕꯤꯕ ꯃꯇꯧ ꯑꯗꯨꯅ ꯑꯔꯅꯥꯕꯀꯤ ꯊꯃꯣꯏꯗ ꯍꯦꯟꯅ ꯅꯨꯡꯁꯤꯕ ꯍꯦꯟꯒꯠꯍꯜꯂꯤ꯫ "ꯌꯥꯝꯕꯣ, ꯆꯥ ꯊꯛꯇ꯭ꯔꯁꯨ ꯏꯅꯝꯁꯤ ꯌꯦꯡꯂꯒ ꯄꯨꯛ ꯊꯟꯕ꯭ꯔꯣ?" ꯊꯣꯏꯕꯤ ꯑꯔꯅꯥꯕꯇ ꯐꯠ ꯌꯦꯡꯂꯛꯏ꯫ ꯑꯔꯅꯥꯕꯁꯨ ꯃꯃꯥꯏꯗꯨ ꯐꯠ ꯂꯩꯊꯣꯛꯈꯤ꯫ "ꯃꯁꯤꯗꯤꯕ꯫" "ꯌꯦꯡꯅꯔꯣ, ꯌꯦꯡꯅꯔꯣ, ꯑꯩ ꯑꯣꯛꯑꯦ꯫ ꯐꯤ ꯃꯆꯨ ꯆꯥꯅꯕꯗꯣ ꯑꯝꯇ ꯈꯜꯂꯨꯈꯤꯒꯦ꯫" ꯁꯅꯥꯗꯨ ꯆꯥ ꯀꯞꯇꯨꯃ ꯄꯥꯏꯔꯒ ꯅꯣꯛꯇꯨꯅ ꯊꯣꯛꯈ꯭ꯔꯦ꯫ ꯊꯣꯏꯕꯤ ꯄꯤꯁꯨꯝ ꯁꯨꯛꯂꯛꯏ꯫ "ꯑꯉꯥꯡꯁꯦ ꯃꯕꯨꯛ ꯑꯝꯇ ꯊꯟꯅ ꯆꯥꯔꯝꯂꯔꯣꯏ꯫ ꯑꯗꯨꯒ ꯑꯩꯉꯣꯟꯗ ꯁꯥꯎꯔꯤꯕ? ꯌꯥꯝꯕꯨꯡꯅ ꯅꯠꯇ꯭ꯔꯣ? ꯍꯩꯃꯥ, ꯃꯇꯥꯡ ꯆꯥꯗꯅ ꯏꯔꯥꯡ ꯌꯥꯝ ꯐꯩ꯫ ꯑꯕꯦꯝꯃ, ꯅꯊꯟ ꯏꯔꯥꯡ ꯇꯧꯍꯧꯔꯣ꯫ ꯑꯗꯩꯗꯤꯀꯣ ꯅꯪ꯫ ꯆꯤꯝꯕꯥꯜ ꯃꯆꯥꯗꯣ ꯌꯥꯝ ꯄꯩꯅꯨꯀꯣ, ꯋꯦꯗꯔꯁꯤ ꯏꯔꯥꯡ ꯀꯜꯂꯤ꯫" ꯊꯣꯏꯕꯤ ꯄꯩꯅ ꯌꯦꯡꯂꯛꯏ꯫ ꯑꯔꯅꯥꯕ ꯀꯟꯅ ꯅꯣꯛꯊꯣꯔꯛꯂꯤ꯫ ꯁꯅꯥꯁꯨ ꯆꯝꯇꯛ ꯀꯦꯕꯤꯔꯒ ꯂꯣꯏꯁꯤꯟꯕ ꯂꯣꯏꯔꯒ ꯊꯣꯛꯈ꯭ꯔꯤ꯫ ꯃꯈꯥꯗ ꯃꯌꯥꯝ ꯂꯥꯛꯄꯗꯨ ꯌꯦꯡꯍꯜꯂꯨꯅꯤ ꯐꯖꯕ꯭ꯔꯥ ꯍꯥꯏꯗꯨꯅ ꯍꯥꯏꯅ꯫ ꯊꯣꯏꯕꯤꯁꯨ ꯀꯦꯕ ꯂꯣꯏꯔꯒ ꯁꯅꯥ ꯂꯤꯛꯇꯨ ꯁꯤꯖꯤꯜꯂꯤ꯫ "ꯌꯥꯝꯕꯣ, ꯁꯤ ꯑꯝꯇ ꯄꯥꯟꯁꯤꯟꯕꯤꯒꯦꯔꯥ?" ꯑꯔꯅꯥꯕ ꯆꯪꯁꯤꯜꯂꯛꯏ, ꯊꯣꯏꯕꯤꯒꯤ ꯂꯤꯛꯀꯤ ꯀꯣꯆꯤꯗꯨ ꯄꯥꯟꯁꯤꯟꯕꯤꯔꯛꯂꯤ꯫ "ꯌꯥꯔꯦ꯫" "ꯌꯥꯗ꯭ꯔꯤꯌꯦ, ꯑꯗꯨ ꯍꯥꯏꯔꯒ ꯊꯣꯏꯕꯤꯕꯨ ꯇꯨꯡꯗꯒꯤ ꯀꯣꯜꯂꯛꯂꯤ꯫ ꯊꯣꯏꯕꯤ ꯃꯃꯤꯠ ꯂꯥꯎꯊꯣꯔꯛꯂꯒ, "ꯑꯣ, ꯀꯩꯅꯣ ꯌꯥꯝꯕꯣ?" "ꯊꯃꯣꯏ ꯈꯤꯇ ꯈꯥꯏꯔꯛꯑꯣ, ꯑꯩꯉꯣꯟꯗ ꯑꯝꯇ ꯌꯥꯎꯍꯧꯗ꯭ꯔꯦ꯫ ꯊꯃꯣꯏ ꯂꯥꯛꯄꯤꯅ ꯂꯥꯛꯈ꯭ꯔꯦ꯫" "ꯑꯁ, ꯇꯥꯅꯤꯡꯗꯦꯕ, ꯍꯟꯗꯣꯛ, ꯃꯄꯥꯟꯗ ꯃꯤ ꯉꯥꯏꯅꯔꯦ꯫" "ꯑꯕꯦꯝꯃ, ꯍꯟꯗꯣꯛ ꯍꯥꯏꯕꯅꯦ ꯌꯥꯝꯕꯣ꯫ ꯑꯕꯦꯝꯃ, ꯌꯥꯝꯕꯣ, ꯑꯕꯦꯝꯃ꯫" "ꯅꯪꯅ ꯑꯩꯅ ꯉꯥꯎꯖꯕ, ꯈꯣꯏꯗꯥꯖꯕ ꯅꯇꯧ ꯉꯥꯛꯇ ꯎꯠꯂꯤꯁꯦ ꯀꯩꯒꯤꯅꯣ? ꯌꯥꯝꯕꯨꯡ ꯉꯥꯎꯗꯧꯔꯦ ꯑꯕꯦꯝꯃ, ꯑꯩꯕꯨ ꯑꯝꯇ ꯀꯜꯂꯣ꯫ ꯌꯥꯝꯕꯣ, ꯑꯩꯁꯦ ꯂꯥꯏꯕꯛ ꯌꯥꯝꯅ ꯐꯩꯀꯣ꯫ ꯑꯩꯅ ꯂꯥꯏꯕꯛ ꯐꯔꯤꯗꯤ ꯑꯁꯨꯛ ꯐꯕ, ꯑꯁꯨꯛ ꯏꯪꯕ, ꯑꯁꯨꯛ ꯄꯨꯛꯆꯦꯜ ꯁꯦꯡꯕꯤ ꯅꯪꯕꯨ ꯑꯩꯒꯤ ꯁꯥꯒꯩꯒꯤ, ꯑꯩꯒꯤ ꯑꯣꯏꯅ ꯏꯆꯤꯟ ꯏꯅꯥꯎꯒꯤ ꯄꯨꯟꯁꯤꯗ ꯇꯤꯟꯕꯤꯔꯕ ꯑꯩꯃꯨꯛ ꯂꯥꯏꯕꯛ ꯐꯕꯁꯦ ꯑꯅꯤꯁꯨꯅ ꯂꯩꯔꯝꯂꯣꯏꯀꯣ꯫" "ꯌꯥꯝꯕꯣ, ꯑꯗꯨꯃꯥꯏꯅ ꯍꯥꯏꯒꯅꯨ꯫ ꯑꯩꯒꯤ ꯈꯨꯟꯗꯒꯤ ꯌꯥꯝꯕꯨꯡꯒꯤ ꯃꯒꯨꯟꯅ ꯌꯥꯝ ꯍꯦꯜꯂꯦ꯫ ꯌꯥꯝꯕꯨꯡꯒꯤ ꯅꯨꯡꯁꯤꯕꯅ ꯑꯩꯕꯨ ꯃꯇꯝ ꯆꯨꯞꯄꯗ ꯀꯣꯟꯁꯤꯟꯕꯤꯕꯗꯨꯅ ꯑꯩꯒꯤ ꯄꯨꯟꯁꯤꯅ ꯉꯁꯤ ꯃꯣꯃꯣꯟ ꯅꯣꯛꯅ ꯍꯤꯡꯖꯕꯅꯤ꯫ ꯄꯨꯟꯁꯤ ꯆꯨꯞꯄ ꯑꯗꯨꯃꯛ ꯅꯣꯛꯄ ꯉꯝꯖꯒꯦꯀꯣ꯫" ꯑꯔꯅꯥꯞ ꯊꯣꯏꯕꯤꯒꯤ ꯂꯥꯏꯕꯛꯇꯨꯗ ꯅꯨꯡꯁꯤꯅ ꯆꯨꯞꯄꯤꯔꯛꯂꯤ꯫ "ꯐꯖꯃꯜꯂꯦ, ꯄꯥꯝꯃꯨꯔꯦ, ꯃꯤꯅ ꯎꯍꯟꯅꯤꯡꯗ꯭ꯔꯦ꯫ ꯀꯝꯗꯧꯅꯤ ꯁꯤꯗꯤ?" ꯊꯣꯏꯕꯤ ꯅꯣꯛꯐꯦꯠꯀ ꯇꯧꯔꯛꯂꯤ꯫ "ꯑꯩꯒꯤ ꯑꯣꯏꯔꯦ ꯈꯪꯂꯁꯤ ꯐꯥꯎꯕ ꯑꯁꯨꯛ ꯄꯥꯝꯃꯨꯔꯤꯁꯦ ꯀꯩꯒꯤꯅꯣ ꯑꯕꯦꯝꯃ?" "ꯈꯪꯗꯦ꯫ ꯅꯪꯒꯤ ꯅꯨꯡꯁꯤꯕ ꯐꯪꯗ꯭ꯔꯤꯉꯩ ꯃꯇꯝ ꯑꯗꯨꯗ ꯅꯨꯡꯁꯤꯕꯒꯤ ꯑꯔꯣꯏꯕ ꯄꯟꯈꯩꯗꯣ ꯑꯗꯨ ꯐꯥꯎꯕ ꯌꯧꯅ ꯅꯪꯕꯨ ꯅꯨꯡꯁꯤꯔꯦ ꯈꯟꯖꯔꯨꯕꯅꯤ꯫ ꯑꯗꯨꯕꯨ ꯅꯪꯒꯤ ꯅꯨꯡꯁꯤꯕ ꯄꯨꯝꯕ ꯏꯐꯝꯗ ꯁꯤꯟꯅꯔꯛꯄ ꯃꯤꯀꯨꯞ ꯑꯗꯨꯗꯒꯤ ꯍꯥꯟꯅꯗꯒꯤ ꯁꯔꯨꯛ 100 100 ꯍꯦꯟꯈ꯭ꯔꯦ ꯅꯨꯡꯁꯤꯕ꯫" "ꯌꯥꯝꯕꯣ, ꯏꯀꯥꯏꯌꯦ꯫" "ꯍꯧꯖꯤꯛꯁꯨ ꯏꯀꯥꯏꯕ?" "ꯏꯀꯥꯏꯕ ꯐꯍꯟꯁꯤꯔꯣ ꯑꯗꯨꯗꯤ?" "ꯑꯁ, ꯀꯥꯔꯟ ꯇꯧꯅꯨ ꯌꯥꯝꯕꯣ꯫" ꯑꯔꯅꯥꯞ ꯅꯣꯛꯂꯗꯨꯅ, "ꯍꯣꯏ, ꯍꯣꯏ, ꯍꯧꯖꯤꯛꯄꯨꯗꯤ ꯈꯔ ꯂꯦꯝꯁꯤꯟꯅꯔꯒꯦ, ꯍꯣꯔꯦꯟ ꯑꯣꯏꯅ ꯐꯍꯜꯂꯒꯦꯀꯣ꯫" ꯕꯣꯔꯒꯤ ꯐꯝꯐꯝ ꯔꯨꯝ ꯑꯃꯗ ꯇꯣꯉꯥꯟꯅ ꯁꯦꯝꯗꯨꯅ ꯅꯤꯡꯊꯤꯖꯅ ꯊꯝꯂꯤꯕꯗꯨꯗ ꯂꯩꯁꯥꯕꯤ ꯃꯄꯥꯡ ꯈꯔꯁꯨ ꯆꯪꯂꯛꯇꯨꯅ ꯐꯝꯃꯤꯟꯅꯔꯤ꯫ "ꯌꯥꯝꯕꯣ, ꯄꯩꯁꯥ ꯈꯔ ꯄꯤꯔꯝꯃꯨꯀꯣ, ꯁꯤꯅꯦꯃꯥ ꯌꯦꯡꯂꯨꯗꯣꯏꯅꯤ꯫" ꯑꯗꯨꯗꯤ ꯑꯉꯥꯡꯒꯤ ꯊꯧꯔꯝꯅꯤ꯫ ꯍꯅꯨꯕꯤ ꯅꯣꯏꯅ ꯍꯧꯖꯤꯛꯇ ꯄꯛꯇꯦꯀꯣ꯫" ꯚꯤꯛꯇꯔꯒꯤ ꯋꯥꯗꯨꯗ ꯆꯅꯨꯗꯨ ꯁꯥꯎꯒꯠꯂꯛꯂꯤ꯫ ꯍꯔꯥꯎ ꯍꯔꯥꯎ ꯍꯥꯏꯖꯔꯝꯕꯗꯒꯤ ꯃꯥꯒꯤ ꯋꯥꯍꯩꯗꯨꯅ ꯍꯦꯟꯅ ꯁꯥꯎꯅꯤꯡꯍꯜꯂꯤ꯫ "ꯀꯣꯛꯆꯥꯛꯄ, ꯅꯪꯅ ꯋꯥ ꯑꯃ ꯍꯥꯏꯕ ꯈꯨꯗꯤꯡꯒꯤ ꯍꯦꯛꯇ ꯌꯥꯎꯔꯛꯂꯤꯁꯦ ꯀꯩꯒꯤꯅꯣ? ꯇꯥꯅꯤꯡꯅꯕ ꯋꯥꯗꯨꯗꯤ ꯍꯥꯏꯔꯛꯇꯦꯅꯦ ꯅꯪꯗꯤ꯫ ꯅꯪꯉꯣꯟꯗ ꯍꯥꯏꯕ꯭ꯔꯣ ꯑꯩꯁꯦ? ꯅꯨꯄꯤꯅ ꯏꯁꯧ ꯌꯥꯝ ꯀꯟꯕꯁꯦ ꯀꯩꯁꯨ ꯀꯥꯟꯅꯗꯕꯅꯤ꯫ ꯅꯨꯄꯥꯒꯤ ꯆꯩ ꯃꯁꯤꯡ ꯌꯥꯝꯕꯅꯤꯀꯣ꯫ ꯅꯪ ꯅꯊꯧꯔꯣ ꯀꯨꯁꯤ? ꯑꯩꯅ ꯉꯝꯕ ꯅꯨꯄꯥꯗ ꯌꯨꯝ ꯄꯥꯟꯗꯣꯏꯕ, ꯈꯪꯉꯕꯣ?" "ꯑꯩꯁꯦ ꯅꯨꯄꯤꯅ ꯉꯝꯕ ꯅꯨꯄꯥ ꯑꯣꯏꯗꯣꯏꯔꯣ ꯍꯥꯏꯁꯦ? ꯉꯔꯥꯡꯗ ꯑꯩꯅ ꯑꯃꯁꯤꯗ ꯃꯣꯔꯥ ꯑꯣꯏꯔꯦꯅ ꯅꯣꯛꯅꯔꯤ꯫ ꯑꯩꯉꯣꯟꯗ ꯊꯨꯅ ꯆꯨꯔꯨꯡꯉꯤꯗ꯫" "ꯅꯪꯒꯤꯗꯣ ꯀꯅꯥꯗꯅꯣ ꯍꯥ? ꯀꯅꯥꯗꯅꯣꯕ?" ꯆꯅꯨ ꯁꯥꯎꯅ ꯍꯧꯒꯠꯀꯦ ꯇꯧꯔꯛꯄꯗ ꯕꯤꯟꯗꯤꯌꯥꯅ ꯃꯈꯨꯠꯇꯨ ꯇꯥꯞ ꯐꯥꯏ꯫ "ꯅꯪꯁꯤꯗꯤꯕ ꯆꯞ ꯍꯦꯛ ꯃꯥꯟꯅꯩ꯫ ꯅꯕꯥꯅꯤꯁꯤꯗꯤꯕ꯫ ꯍꯌꯦꯡ ꯅꯕꯥꯅꯤꯁꯦ ꯂꯥꯏꯕꯛꯇ ꯇꯤꯟꯅꯔꯝꯂꯗꯤ ꯀꯨꯝꯍꯩꯗꯤ ꯐꯖꯅꯤꯅꯦ꯫ ꯑꯗꯩꯗꯤꯅꯦ, ꯏ ꯀꯥꯔꯛꯂꯅꯤ꯫ ꯑꯁꯤꯒꯤ ꯌꯣꯡ ꯑꯆꯞꯄ ꯃꯥꯟꯕꯁꯤꯗ ꯂꯩꯗꯣꯏ ꯁꯔꯨꯛꯅꯦ, ꯑꯩ ꯁꯤꯖꯈ꯭ꯔꯒꯦ꯫" "ꯑꯩꯅ ꯅꯪ ꯂꯧꯒꯦꯒ ꯍꯥꯏꯈꯤꯕ꯭ꯔꯣ? ꯅꯪ ꯅꯀꯣꯛꯇ ꯊꯨꯒꯥꯏꯔꯒ ꯆꯨꯔꯤꯁꯤꯗ ꯐꯨꯝꯖꯤꯜꯂꯨꯔꯥ ꯍꯥ?" ꯚꯤꯛꯇꯔ ꯋꯥ ꯉꯥꯡꯒꯦ ꯀꯥꯊꯣꯔꯛꯄꯅꯤ꯫ "ꯌꯥꯔꯦ, ꯅꯪꯁꯨ ꯑꯉꯥꯡꯁꯤꯒ ꯆꯞ ꯍꯦꯛ ꯃꯥꯟꯅꯩ꯫" ꯆꯥꯛꯀꯧꯕꯁꯨ ꯍꯔꯥꯎ ꯍꯔꯥꯎ ꯂꯣꯏꯁꯤꯟꯈꯤ꯫ ꯅꯨꯄꯤ ꯃꯌꯨꯝ ꯅꯨꯄꯥ ꯃꯌꯨꯝ ꯑꯅꯤꯃꯛꯀꯤ ꯃꯤ ꯑꯣꯏꯔꯤꯕ ꯅꯨꯄꯥ ꯑꯅꯤꯗꯨꯗꯤ ꯄꯣꯠ ꯆꯩ ꯑꯃ ꯑꯃ ꯁꯤꯟꯗꯣꯛꯂꯝꯂꯒ ꯃꯌꯨꯝꯗ ꯍꯟꯅꯕ ꯇꯧꯔꯤ꯫ ꯃꯣꯆꯥꯅ, "ꯉꯁꯤꯒ ꯂꯩꯈꯤꯒꯦ ꯍꯥꯏꯔꯥ?" "ꯍꯣꯏ, ꯍꯌꯦꯡ ꯆꯠꯂꯒꯦ꯫" "ꯐꯣꯟ ꯇꯧꯔꯛꯑꯣꯀꯣ, ꯑꯩ ꯂꯥꯛꯀꯦ꯫" "ꯍꯣꯏ꯫" ꯆꯅꯨ ꯕꯤꯟꯗꯤꯌꯥꯒꯤ ꯅꯥꯀꯟꯗ ꯂꯦꯞꯇꯨꯅ ꯂꯩꯕꯅꯤ꯫ ꯚꯤꯛꯇꯔꯗꯨ ꯂꯨꯈꯝ ꯍꯥꯏꯔꯞ ꯅꯥꯜꯂꯒ ꯇꯞꯂꯞ ꯆꯅꯨꯒꯤ ꯅꯥꯀꯣꯡ ꯃꯌꯥꯗꯨꯗ, "ꯀꯩꯝ ꯈꯜꯂꯝꯗꯕ ꯑꯩꯁꯦ ꯅꯝꯗꯅ ꯈꯟꯍꯟꯗꯣꯔꯦ꯫ ꯆꯦꯛꯁꯜꯂꯣ ꯅꯨꯄꯤ ꯅꯪ, ꯏꯃꯥꯒꯤ ꯃꯃꯧ ꯑꯣꯏꯗꯧ ꯀꯨꯏꯗ꯭ꯔꯕꯅꯤ꯫" ꯚꯤꯛꯇꯔꯗꯨ ꯍꯣꯠꯇꯅꯒ ꯆꯦꯟꯊꯣꯛꯈ꯭ꯔꯦ꯫ ꯕꯤꯟꯗꯤꯌꯥ ꯈꯣꯟꯖꯦꯜ ꯊꯣꯛꯅ ꯀꯟꯅ ꯅꯣꯛꯊꯣꯔꯛꯂꯤ꯫ ꯆꯅꯨ ꯃꯌꯥ ꯀꯥꯔꯒ ꯉꯛꯅ ꯃꯃꯤꯠ ꯂꯥꯎꯊꯣꯛꯇꯨꯅ ꯌꯦꯡꯍꯧꯔꯤ꯫ ꯂꯧꯁꯤꯡꯅ, "ꯑꯩꯁꯨ ꯍꯟꯅꯕ ꯇꯧꯔꯒꯦ꯫" "ꯉꯥꯏꯈꯣꯍꯦ, ꯑꯅꯤꯗꯣ ꯂꯥꯛꯈꯤꯁꯅꯨ꯫ ꯑꯅꯤꯗꯣ ꯐꯖꯅ ꯋꯥꯔꯕꯅꯤ ꯇꯧꯔꯤꯁꯦ꯫" "ꯑꯩ ꯈꯪꯉꯤ꯫ ꯑꯩꯒꯤ ꯄꯨꯟꯁꯤꯗ ꯃꯈꯣꯏ ꯌꯥꯎꯗ꯭ꯔꯕꯗꯤ ꯍꯤꯔꯝ ꯑꯃꯠꯇꯗ ꯃꯄꯨꯡ ꯐꯥꯗꯦ ꯍꯥꯏꯕ꯫" "ꯌꯥꯝꯕꯣ, ꯍꯩ ꯃꯍꯤ꯫" "ꯅꯣꯏꯗꯥ ꯂꯧꯁꯤꯡꯗ ꯍꯥꯟꯅ ꯄꯤꯔꯣ꯫" "ꯗꯥ, ꯍꯩ ꯃꯍꯤ ꯊꯛꯁꯦ꯫" "ꯍꯣꯏ, ꯌꯥꯏꯌꯦ꯫ ꯚꯥꯏ, ꯍꯩ ꯄꯥꯏꯁꯦ꯫ ꯑꯅꯧꯕꯤꯒꯤ ꯈꯨꯠꯇꯕꯨ ꯀꯝꯗꯧꯒꯦ?" "ꯏꯍꯥꯎꯇ ꯍꯥꯎꯏꯗꯨꯅꯤꯗ꯫" "ꯑꯗꯣ ꯚꯥꯏ, ꯑꯩ ꯅꯉꯣꯟꯗ ꯀꯩꯅꯣꯝꯗꯤ ꯍꯥꯏꯅꯤꯡꯕꯅꯤ꯫ ꯃꯇꯥꯡ ꯆꯥꯕꯗ ꯍꯥꯏꯔꯒꯦ꯫" "ꯍꯦꯛꯇ ꯍꯥꯏꯌꯨ ꯀꯩꯅꯣ꯫" "ꯇꯥꯟꯖꯥ ꯆꯥꯅꯕꯗꯣ ꯈꯔ ꯋꯥꯠꯂꯤ꯫" "ꯚꯥꯏ, ꯆꯤꯡꯅꯩꯔꯣ ꯑꯩꯉꯣꯟꯗ?" "ꯍꯦꯔꯥ, ꯑꯗꯨꯒꯤ ꯅꯠꯇꯦꯗ, ꯁꯨꯝ꯫" "ꯑꯗꯨꯗꯤ ꯍꯥꯏꯔꯣꯗꯅ꯫" ꯂꯧꯁꯤꯡ ꯅꯣꯛꯃꯤ ꯅꯣꯛꯃꯤ ꯃꯁꯝꯗꯨ ꯅꯥꯟꯈꯠꯂꯤ꯫ "ꯏꯃꯥꯅ ꯃꯤ ꯃꯁꯤꯡ ꯍꯦꯟꯒꯠꯇꯦꯅ ꯑꯩꯁꯦ ꯃꯤ ꯑꯣꯏꯅ ꯎꯗ꯭ꯔꯦ ꯉꯥꯡꯕꯗ꯫" ꯑꯔꯅꯥꯕ ꯂꯧꯁꯤꯡꯒꯤ ꯋꯥꯗꯨꯗ ꯀꯟꯅꯒ ꯅꯣꯛꯊꯣꯔꯛꯂꯤ꯫ "ꯅꯪꯁꯨ ꯈꯔ ꯍꯦꯟꯃꯜꯂꯤ, ꯑꯦꯁ ꯑꯣꯚꯔ ꯑꯣꯏꯔꯤ꯫" "ꯑꯗꯨꯅꯤ, ꯑꯩꯁꯨ ꯃꯊꯥ ꯑꯔꯣꯏꯕꯤ ꯁꯥꯔꯕꯅꯤ꯫" "ꯅꯪꯕꯨ ꯈꯪꯅꯕꯒ ꯂꯩꯕ꯭ꯔꯣ? ꯏꯃꯥ ꯍꯣꯏꯗ ꯍꯥꯏꯔꯣꯗꯅ꯫" "ꯑꯗꯨ ꯂꯩꯔꯗꯤ ꯍꯥꯏꯗ꯭ꯔꯁꯨ ꯅꯍꯥꯟꯅ ꯄꯨꯁꯤꯜꯂꯅꯤ ꯀꯩꯅꯣ꯫" "ꯐꯅ ꯂꯨꯔꯤꯅꯦ꯫ ꯑꯗꯣ ꯍꯥꯏꯌꯣ ꯃꯤ, ꯂꯥꯟꯅ ꯈꯟꯒꯗ꯭ꯔꯥ?" "ꯏꯍꯦ ꯚꯥꯏ, ꯍꯥꯏꯌꯣ ꯃꯤ ꯅꯪꯕꯣ꯫" "ꯅꯪꯅ ꯑꯕꯦꯝꯃ ꯂꯧꯈꯤꯕꯒꯤ ꯐꯣꯔꯃꯨꯂꯥꯗꯣ ꯅꯇꯥꯎꯁꯨ ꯑꯝꯇ ꯄꯥꯟꯖꯒꯦꯗꯅ꯫" "ꯀꯩꯕꯣ?" ꯂꯧꯁꯤꯡ ꯅꯣꯛꯃꯤ ꯅꯣꯛꯃꯤꯒ ꯇꯧꯔꯗꯨꯅ꯫ "ꯍꯥꯏꯐꯝꯁꯦ ꯏꯂꯩ ꯂꯩꯇ꯭ꯔꯦꯅꯦ꯫ ꯗꯥꯏꯔꯦꯛ ꯍꯦꯛꯇ ꯍꯥꯏꯗ꯭ꯔꯗꯤ ꯑꯉꯥꯡꯁꯤꯡꯗ ꯍꯥꯏꯕꯁꯨ ꯅꯨꯡꯉꯥꯏꯇ꯭ꯔꯦ꯫" "ꯁꯨꯝ ꯚꯥꯏꯗꯒꯤ ꯗꯥꯏꯔꯦꯛ ꯏꯕꯥꯏ ꯑꯣꯏꯅ꯫" ꯑꯔꯅꯥꯕ ꯉꯛꯂꯞ ꯊꯛꯀꯦ ꯇꯧꯔꯝꯕ ꯍꯩ ꯃꯍꯤꯗꯨ ꯆꯞ ꯂꯦꯞꯂꯒ ꯂꯧꯁꯤꯡꯗ ꯌꯦꯡꯂꯛꯂꯤ꯫ ꯆꯍꯤ ꯑꯃꯒꯤ ꯃꯇꯨꯡꯗꯅꯤ ꯆꯅꯨꯅ, "ꯑꯉꯥꯡꯁꯦ ꯅꯨꯡꯁꯤꯕꯅ ꯂꯣꯏꯔꯦ ꯍꯥꯏꯕ꯫" ꯅꯥꯎꯕꯤꯅ, "ꯅꯤꯡꯉꯥꯏ ꯌꯥꯝ ꯀꯜꯂꯦ ꯆꯦ, ꯑꯍꯤꯡ ꯑꯃ ꯇꯨꯝꯍꯟꯗꯦ꯫" ꯕꯤꯟꯗꯤꯌꯥꯅ, "ꯃꯃꯥ ꯂꯧꯔꯤꯔꯣ, ꯃꯄꯥ ꯂꯧꯔꯤꯔꯣ ꯁꯤꯕꯣ?" "ꯑꯅꯤꯃꯛ ꯂꯧꯔꯦ, ꯅꯨꯡꯁꯤꯕꯅ ꯌꯥꯗ꯭ꯔꯦ ꯑꯩꯗꯤ꯫" "ꯈꯣꯏ ꯆꯦ ꯍꯣꯏ ꯂꯥꯛꯇ꯭ꯔꯤꯕꯣ?" "ꯅꯆꯦꯗꯣ ꯊꯥꯒ ꯁꯨꯖꯤꯜꯂꯛꯄꯅꯦ, ꯃꯁꯥꯅꯒ ꯆꯤꯐꯦꯠ ꯆꯤꯐꯦꯠ, ꯑꯉꯥꯡꯅꯒ ꯇ꯭ꯋꯤꯟꯁ ꯑꯣꯏꯔꯦ, ꯐꯤꯕꯝ ꯑꯃ ꯏꯆꯥ ꯆꯥꯗ꯭ꯔꯦ꯫ ꯃꯥ ꯎꯕꯗꯅꯦ ꯑꯩꯅ ꯍꯦꯟꯅ ꯋꯥꯔꯤꯗꯨꯅꯤ꯫" ꯃꯣꯆꯥꯗꯣ ꯄ꯭ꯔꯞ ꯄ꯭ꯔꯞ ꯆꯪꯁꯤꯜꯂꯛꯂꯗꯨꯅ, "ꯀꯪꯒ꯭ꯔꯦꯆꯨꯂꯦꯁꯟꯁ ꯏꯅꯥꯎꯄꯥ꯫" "Thank you ꯇꯥꯃꯣ꯫" ꯚꯤꯛꯇꯔꯅ ꯑꯃꯨꯛ, "ꯑꯃꯨꯛꯀꯁꯨ ꯀꯪꯒ꯭ꯔꯦꯆꯨꯂꯦꯁꯟꯁ꯫" "Thank you ꯇꯥꯃꯣ꯫" ꯂꯧꯁꯤꯡꯒ ꯁꯅꯥꯒꯁꯨ ꯌꯧꯔꯛꯂꯤ, ꯏꯄꯥꯅꯗꯨ ꯌꯥꯎꯅꯕ ꯍꯥꯏꯗꯨꯅ꯫ "ꯗꯗꯥ ꯑꯅꯤ ꯍꯥꯟꯅ ꯌꯧꯔꯛꯂꯦ, ꯆꯦ ꯆꯅꯨꯒ ꯆꯦ ꯕꯤꯟꯗꯤꯌꯥꯒꯗꯤ?" "ꯃꯅꯨꯡꯗꯅꯦ, ꯑꯉꯥꯡ ꯃꯅꯥꯛꯇ ꯆꯦꯟꯁꯤꯟꯈ꯭ꯔꯕꯅꯤ꯫" ꯗꯥ, ꯑꯩꯁꯨ ꯃꯅꯨꯡ ꯆꯪꯂꯒꯦ꯫" "ꯍꯣꯏ, ꯍꯣꯏ꯫ ꯑꯩꯈꯣꯏꯁꯦ ꯐꯦꯃꯤꯂꯤ ꯄꯤꯛꯅꯤꯛ ꯑꯃꯗꯤ ꯁꯤꯟꯕ ꯌꯥꯕꯅꯤ꯫" "ꯉꯥꯏꯈꯣ, ꯑꯕꯦꯝꯒꯤ ꯐꯤꯕꯝꯗꯨꯒ ꯑꯔꯅꯥꯞꯅ ꯀꯩꯁꯨ ꯌꯥꯔꯛꯑꯣꯏ꯫" "ꯍꯣꯏꯅꯦ, ꯑꯗꯨꯁꯨ ꯆꯨꯝꯃꯤ꯫ ꯏꯕꯥꯏꯒ ꯏꯆꯦꯝꯁꯤꯒꯗꯤ ꯌꯧꯔꯛꯇ꯭ꯔꯤꯕꯣ?" "ꯌꯧꯔꯛꯇ꯭ꯔꯤ, ꯌꯧꯔꯛꯂꯅꯤ ꯍꯥꯏꯕꯅꯤ꯫ ꯑꯁꯣꯝꯗ ꯆꯪꯂꯒ ꯐꯝꯁꯤꯔꯥ ꯇꯥꯃꯣ ꯃꯌꯥꯝ?" "ꯉꯥꯏꯈꯣꯗ, ꯑꯔꯅꯥꯞ ꯉꯥꯏꯈꯤꯁꯦ꯫" "ꯍꯣꯏ꯫" ꯒꯥꯔꯤꯗꯣ ꯁꯨꯃꯥꯡ ꯇꯝꯅ ꯊꯧꯖꯤꯜꯂꯛꯂꯤ꯫ ꯑꯔꯅꯥꯞ ꯀꯨꯝꯊꯔꯛꯇꯨꯅ ꯊꯣꯏꯕꯤꯒꯤ ꯊꯣꯡ ꯑꯗꯨ ꯍꯥꯡꯗꯣꯛꯄꯤꯔꯤ꯫ ꯇꯞꯅꯒ ꯀꯨꯝꯊꯍꯜꯂꯤ ꯊꯣꯏꯕꯤꯕꯨ, ꯃꯈꯨꯠ ꯁꯝꯕꯤꯗꯨꯅ ꯆꯪꯃꯤꯟꯅꯔꯛꯂꯤ꯫ ꯂꯧꯁꯤꯡꯅ, "ꯏꯕꯥꯏ ꯌꯧꯕꯤꯔꯛꯑꯦ꯫ ꯏꯆꯦꯝꯁꯦ, ꯏꯁꯥ ꯀꯩꯁꯨ ꯇꯧꯗꯦꯀꯣ?" "ꯍꯣꯏ꯫" ꯊꯣꯏꯕꯤ ꯆꯪꯂꯛꯄ ꯎꯕꯗꯨꯗ ꯆꯦꯅꯨꯒ ꯕꯤꯟꯗꯤꯌꯥꯒ ꯍꯧꯒꯠꯇꯨꯅ ꯊꯣꯏꯕꯤꯕꯨ ꯁꯝꯕꯤꯔꯛꯂꯤ꯫ "ꯑꯁ, ꯏꯊꯟ ꯆꯠꯄ ꯉꯝꯃꯤꯃꯤ ꯅꯣꯏꯕꯣ?" "ꯌꯥꯝꯕꯨꯡꯅ ꯑꯁꯨꯛ ꯌꯥꯝꯅ ꯆꯦꯛꯁꯤꯟꯅ ꯊꯝꯖꯔꯤꯁꯦ ꯁꯣꯏꯕꯒ ꯌꯥꯕ ꯅꯠꯇꯦ꯫ ꯇꯨꯃꯤꯟ ꯆꯠꯂꯨ, ꯑꯗꯨꯝ ꯁꯝꯕꯤꯒꯦ꯫" ꯉꯥꯡꯅ ꯉꯥꯡꯅ ꯀꯥ ꯃꯅꯨꯡ ꯌꯧꯁꯤꯜꯂꯛꯂꯤ꯫ "ꯀꯗꯥꯏ, ꯏꯆꯥ ꯊꯣꯏꯕꯗꯣ ꯑꯝꯇ ꯄꯝꯒꯦ꯫" "ꯏ, ꯉꯝꯒꯗ꯭ꯔꯣ ꯆꯦꯆꯦ?" "ꯉꯝꯅꯤꯗ, ꯌꯥꯅꯤꯌꯦ꯫" ꯊꯣꯏꯕꯤ ꯑꯉꯥꯡ ꯑꯗꯨ ꯄꯝꯂꯒ ꯅꯨꯡꯁꯤꯅ ꯆꯨꯞꯄꯤꯔꯤ꯫ "ꯁꯤꯗꯤ ꯏꯃꯥ ꯃꯥꯜꯂꯦ꯫ ꯕꯨꯡꯉꯣ, ꯅꯪꯗꯤ ꯕꯣꯕꯣꯛ ꯌꯥꯝ ꯃꯥꯜꯂꯒ ꯊꯣꯔꯛꯂꯦꯅ꯫" "ꯏꯃꯥ, ꯅꯆꯥ ꯑꯅꯤꯒꯤ ꯃꯅꯥꯛꯇꯒꯤ ꯂꯥꯞꯊꯣꯛꯅꯤꯡꯗ ꯑꯃꯨꯛ ꯍꯜꯂꯛꯑꯕꯣꯏꯀꯣ꯫" ꯊꯣꯏꯕꯤ ꯃꯄꯤ ꯇꯞꯅ ꯁꯤꯟꯊꯔꯛꯂꯤ꯫ ꯑꯉꯥꯡ ꯑꯗꯨ ꯃꯊꯥꯗ ꯆꯦꯠꯅ ꯀꯣꯟꯁꯤꯜꯂꯤ꯫ ꯃꯇꯝꯅ ꯁꯨꯝ ꯍꯧꯈꯤꯕꯅ ꯅꯨꯃꯤꯠ ꯈꯔꯅꯤ ꯍꯧꯖꯤꯟꯈꯤ꯫ ꯑꯄꯥꯛꯄ ꯑꯆꯧꯕ ꯐꯃꯨꯡꯗꯨꯗ ꯑꯉꯥꯡ ꯑꯅꯤ ꯅꯤꯡꯉꯥꯏꯗꯅ ꯇꯨꯝꯂꯤ꯫ ꯅꯨꯄꯥ ꯑꯃ, ꯅꯨꯄꯤ ꯑꯃ꯫ ꯃꯄꯥꯗꯨꯅ ꯃꯃꯥꯗꯨꯒꯤ ꯃꯁꯝꯗꯨ ꯇꯞꯂꯤ ꯇꯞꯂꯤ ꯅꯥꯟꯊꯕꯤꯔꯤ꯫ "ꯑꯕꯦꯝꯃ, ꯅꯪꯅ ꯑꯩꯒꯤ ꯃꯄꯨꯡ ꯐꯥꯗ꯭ꯔꯕ ꯄꯨꯟꯁꯤ ꯑꯁꯤꯕꯨ ꯃꯄꯨꯡ ꯐꯥꯍꯟꯕꯤꯔꯦ꯫ ꯃꯄꯣꯛ ꯈꯨꯗꯤꯡ ꯅꯪꯕꯨ ꯏꯊꯥꯗ ꯀꯣꯟꯖꯒꯦꯀꯣ꯫" "ꯑꯩꯁꯨ ꯃꯄꯣꯛ ꯈꯨꯗꯤꯡ ꯌꯥꯝꯕꯨꯡꯒꯤ ꯅꯥꯛꯇ ꯂꯩꯕ ꯉꯝꯖꯒꯦ꯫ ꯅꯪꯒꯤ ꯅꯨꯡꯁꯤꯕꯅ ꯃꯄꯣꯛ ꯈꯨꯗꯤꯡꯒꯤ ꯀꯣꯟꯁꯤꯟꯕꯤꯌꯨꯀꯣ꯫" ꯑꯔꯅꯥꯞ ꯇꯞꯅ ꯅꯣꯟꯊꯔꯛꯇꯨꯅ ꯊꯣꯏꯕꯤꯒꯤ ꯂꯥꯏꯕꯛꯇꯨꯗ ꯆꯨꯞꯀꯦ ꯇꯧꯕꯒ ꯃꯆꯥ ꯑꯅꯤꯗꯨ ꯆꯞ ꯃꯥꯟꯅꯅ ꯑꯃꯨꯛꯇꯪꯗ ꯈꯪꯀꯞ ꯀꯞꯈꯠꯂꯛꯏ꯫ ꯃꯇꯥꯡꯁꯤꯗ ꯒꯥꯌꯇ꯭ꯔꯤ KHHꯅ ꯏꯕꯤꯔꯛꯄ ꯌꯥꯝꯕꯨꯡ ꯍꯥꯏꯔꯤꯕ ꯋꯥꯔꯤꯁꯤꯒꯤ ꯑꯔꯣꯏꯕ ꯇꯥꯡꯀꯛ ꯑꯣꯏꯖꯔꯦ꯫